أجمعين. أما بعد. أعوذ بالله من الشيطان الرجيم. بسم الله الرحمن الرحيم. لئن شكرتم لأزيدنكم وإن كفرتم إن عذابي لشديد. وقال النبي صلى الله تعالى عليه وسلم: من رأى منكم منكرا فليغيره بيده، فإن لم يستطع فبلسانه، وإن لم يستطع فبقلبه، وذلك أضعف الإيمان. أو كما قال النبي صلى الله عليه وسلم. ꯃꯣꯍꯇꯔꯝ ꯚꯥꯏ ꯗꯣꯁꯇꯣ, ꯍꯟꯗꯛ ꯑꯩꯈꯣꯏ ꯁꯥꯊꯤ 22-23 ꯁꯐꯔ ꯆꯠꯂꯨꯕꯒꯤ ꯀꯥꯔꯒꯨꯖꯥꯔꯤ ꯇꯦꯟꯇꯛꯅ ꯇꯥꯕꯤꯈ꯭ꯔꯦ꯫ ꯑꯁꯦꯡꯕ ꯀꯥꯔꯒꯨꯖꯥꯔꯤ ꯃꯤ ꯈꯨꯗꯤꯡꯃꯛꯅ ꯃꯁꯥꯒꯤ ꯕꯥꯂꯤꯛ ꯐꯥꯕ ꯅꯨꯃꯤꯠꯇꯒꯤ ꯁꯤꯕ ꯐꯥꯎꯕꯒꯤ ꯄꯤꯒꯗꯧꯔꯤꯁꯦ ꯀꯔꯝꯕ ꯃꯐꯝꯗꯅꯣ? बोलो भाई मुजीबुर, कहाँ कारगुजारी देना है पूरी ज़िंदगी का? मैदान महशर में। और किसके सामने? अल्लाह के सामने। दोस्तों, डरने की बात है। ꯄꯨꯟꯁꯤ ꯆꯨꯞꯄꯒꯤ ꯀꯥꯔꯒꯨꯖꯥꯔꯤ ꯃꯤ ꯈꯨꯗꯤꯡꯃꯛꯇꯒꯤ ꯂꯧꯒꯗꯧꯔꯤꯁꯤ ꯑꯜꯂꯥꯍꯅꯅꯤ꯫ ꯅꯪ ꯀꯔꯤ ꯇꯧꯔꯛꯏ, ꯀꯔꯤ ꯇꯧꯔꯛꯏ, ꯀꯔꯤ ꯇꯧꯔꯛꯏ? ꯒꯨꯅꯥꯍꯒꯥꯔꯁꯤꯡ, ꯚꯥꯏ ꯗꯣꯁꯇꯣ, ꯃꯁꯥ ꯃꯁꯥꯒꯤ ꯒꯨꯅꯥꯍꯒꯤ ꯀꯥꯔꯒꯨꯖꯥꯔꯤ ꯂꯧꯔꯛꯄ ꯃꯇꯝꯗ ꯊꯛ ꯊꯛ ꯅꯤꯛꯀꯅꯤ, ꯍꯨꯃꯥꯡ ꯄꯥꯈꯠꯀꯅꯤ꯫ ꯑꯩꯒꯤ ꯒꯨꯅꯥꯍꯗꯨꯅ ꯃꯔꯝ ꯑꯣꯏꯔꯒ ꯉꯁꯤ ꯑꯩꯁꯤ ꯂꯦꯡꯕ ꯌꯥꯔꯣꯏ, ꯐꯥꯔꯅꯤ, ꯑꯖꯥꯕ ꯆꯠꯂꯅꯤ, ꯑꯖꯥꯕ ꯇꯥꯔꯅꯤ ꯍꯥꯏꯕꯒꯤ꯫ ꯍꯖꯥꯔꯣꯡ ꯍꯖꯥꯔꯣꯡ, ꯕꯜꯀꯤ ꯂꯥꯈꯣꯡ ꯂꯥꯈ ꯒꯨꯅꯥꯍ ꯇꯧꯔꯤꯕ ꯑꯩꯈꯣꯏꯅ ꯃꯗꯨꯒꯤ ꯅꯨꯃꯤꯠꯇꯨꯒꯤ ꯑꯀꯤꯕ ꯂꯩꯇꯦ꯫ ꯁꯤꯅꯤ ꯑꯩꯈꯣꯏꯒꯤ ꯑꯐꯁꯣꯁ꯫ ꯍꯖꯔꯠ ꯑꯥꯗꯝ ꯑꯂꯩꯍꯤ ꯁꯂꯥꯇꯨ ꯋꯁꯂꯥꯝꯗ ꯍꯁꯔꯒꯤ ꯅꯨꯃꯤꯠꯇ ꯎꯝꯃꯠ ꯄꯨꯝꯅꯃꯛꯅ ꯄꯨꯟꯁꯤꯜꯂꯒ ꯃꯁꯣꯔꯥ ꯇꯧꯔꯒ ꯍꯁꯔꯒꯤ ꯃꯩꯗꯥꯟꯗ ꯂꯦꯞꯄꯒꯤ ꯃꯩꯆꯥꯛ ꯃꯩꯁꯥ ꯑꯋꯥꯕ ꯃꯇꯝ ꯁꯥꯡꯅ ꯂꯦꯞꯂꯛꯂꯕ ꯑꯗꯨꯗ ꯎꯄꯥꯏ ꯂꯩꯔꯛꯇꯗꯅ ꯑꯩꯈꯣꯏ ꯀꯔꯤ ꯇꯧꯒꯅꯤ? ꯑꯁꯤꯒꯤ ꯅꯨꯃꯤꯠꯇ ꯑꯜꯂꯥꯍ ꯄꯥꯛ ꯌꯥꯝꯅ ꯁꯥꯎꯗꯅ ꯂꯩꯈ꯭ꯔꯦ꯫ ꯍꯤꯁꯥꯕꯁꯨ ꯂꯧꯕꯤꯗ꯭ꯔꯦ꯫ ꯖꯟꯅꯠ ꯗꯣꯖꯛꯀꯤ ꯐꯩꯁꯂꯥꯁꯨ ꯇꯧꯕꯤꯗ꯭ꯔꯦ꯫ ꯆꯥꯕꯁꯨ ꯐꯪꯗꯦ, ꯊꯛꯄꯁꯨ ꯐꯪꯗꯦ, ꯍꯤꯞꯐꯝꯁꯨ ꯂꯩꯇꯦ, ꯇꯨꯝꯐꯝꯁꯨ ꯂꯩꯇꯦ, ꯂꯦꯞꯄꯒꯅꯤ ꯑꯩꯈꯣꯏꯅ ꯂꯩꯔꯛꯏꯁꯦ ꯆꯍꯤ 1000꯫ ꯍꯧꯖꯤꯛ ꯀꯔꯤ ꯇꯧꯁꯤꯒꯦ ꯍꯥꯏꯕ ꯀꯥꯟꯁꯤꯗ ꯗꯣꯁꯇꯣ, ꯃꯤꯌꯥꯝꯅ ꯔꯥꯏ ꯄꯤꯅꯔꯛꯀꯅꯤ꯫ ꯑꯩꯈꯣꯏ ꯄꯨꯝꯅꯃꯛꯀꯤ ꯏꯄꯥ, ꯈ꯭ꯋꯥꯏꯗꯒꯤ ꯑꯍꯥꯟꯕ ꯏꯟꯁꯥꯟ ꯍꯖꯔꯠ ꯑꯥꯗꯝ ꯑꯂꯩꯍꯤ ꯁꯂꯥꯇꯨ ꯋꯁꯁꯂꯥꯝꯗ ꯆꯠꯂꯒ ꯑꯩꯈꯣꯏ ꯍꯥꯏꯖꯁꯤ, ꯑꯩꯈꯣꯏꯒꯤ ꯍꯤꯁꯥꯕ ꯀꯤꯇꯥꯕꯁꯦ ꯑꯃꯨꯛꯇ ꯍꯧꯍꯟꯕꯤꯔꯣ, ꯑꯗꯨꯒ ꯑꯩꯈꯣꯏꯒꯤ ꯐꯩꯁꯂꯥ ꯑꯃ, ꯖꯟꯅꯠ ꯑꯣꯏꯔꯁꯨ ꯗꯣꯖꯛ ꯑꯣꯏꯔꯁꯨ ꯀꯗꯥꯏꯗꯅꯣꯝ ꯂꯩꯈꯤꯕ ꯐꯔꯦ, ꯃꯁꯤꯒꯤ ꯃꯩꯗꯥꯟ ꯑꯁꯤꯗ ꯂꯦꯞꯄꯒꯤ ꯃꯩꯁꯥ ꯑꯁꯤꯗꯗꯤ, ꯑꯋꯥꯕꯁꯤꯗꯗꯤ ꯀꯣꯛꯅꯕ ꯍꯥꯏꯗꯅ ꯀꯞꯄꯒ ꯂꯥꯎꯔꯒ ꯚꯥꯏ ꯗꯣꯁꯇꯣ ꯐꯩꯁꯂꯥ ꯇꯧꯔꯛꯀꯅꯤ꯫ ꯆꯠꯂꯁꯤ ꯐꯔꯦ ꯃꯃꯥꯒꯤ ꯃꯅꯥꯛꯇ, ꯏꯄꯥꯒꯤ ꯃꯅꯥꯛꯇ꯫ ꯂꯥꯛꯑꯒ ꯍꯥꯏꯒꯅꯤ ꯃꯤꯌꯥꯝ ꯄꯨꯝꯅꯃꯛꯇꯨꯅ, "ꯏꯄꯥ ꯏꯕꯨꯡꯉꯣ, ꯅꯍꯥꯛꯇꯤ ꯈꯨꯗꯥꯋꯟ ꯀꯨꯗꯨꯁꯅ ꯃꯍꯥꯛꯀꯤ ꯃꯈꯨꯠ ꯃꯨꯕꯥꯔꯛꯇꯨꯅ ꯁꯦꯝꯃꯛꯄꯅꯤ꯫ ꯑꯇꯩ ꯑꯇꯩ ꯏꯟꯁꯥꯟꯗꯤ ꯃꯅꯤꯗꯒꯤ ꯁꯦꯝꯕꯅꯤ, ꯑꯃꯥꯡꯕ ꯏꯁꯤꯡꯗꯒꯤ ꯁꯦꯝꯕꯅꯤ꯫ ꯅꯍꯥꯛꯄꯨꯗꯤ ꯑꯜꯂꯥꯍ ꯔꯕꯨꯜ ꯑꯥꯂꯃꯤꯟꯅ ꯃꯁꯥꯒꯤ ꯈꯨꯠ ꯃꯨꯕꯥꯔꯛꯅ ꯖꯟꯅꯠꯇ ꯁꯦꯝꯃꯛꯄꯅꯤ꯫ ꯅꯍꯥꯛꯀꯤ ꯊꯥꯛꯁꯦ ꯑꯗꯨꯇꯪ ꯋꯥꯡꯕꯅꯤ꯫ ꯑꯗꯨꯅ ꯉꯁꯤ ꯑꯩꯈꯣꯏ ꯅꯆꯥ ꯃꯌꯥꯝ ꯑꯁꯤꯒꯤ ꯑꯋꯥꯕꯁꯤ ꯃꯁꯤ ꯎꯕꯤꯗꯕ꯭ꯔꯥ? ꯑꯩꯈꯣꯏꯒꯤ ꯑꯋꯥꯕ ꯃꯌꯥꯝꯁꯤ ꯀꯣꯛꯍꯟꯕꯤꯅꯕꯒꯤꯗꯃꯛꯇ ꯑꯃꯨꯛꯇꯗꯤ ꯈꯨꯗꯥꯋꯟ ꯀꯨꯗꯨꯁꯇ ꯍꯥꯏꯖꯕꯤꯌꯨ, ꯑꯩꯈꯣꯏꯒꯤ ꯍꯤꯁꯥꯕ ꯀꯤꯇꯥꯕ ꯍꯧꯍꯟꯕꯤꯅꯕ꯫" ꯑꯥꯗꯝ ꯑꯂꯩꯍꯤ ꯁꯂꯥꯇꯨ ꯋꯁꯁꯂꯥꯝꯅ ꯀꯔꯤ ꯍꯥꯏꯒꯅꯤ ꯃꯗꯨꯗ? "ꯅꯍꯤ, ꯅꯍꯤ, ꯅꯐꯁꯤ, ꯅꯐꯁꯤ, ꯑꯩ ꯏꯁꯥ ꯈꯛꯇꯒꯤꯅ ꯑꯩꯅ ꯍꯧꯖꯤꯛ ꯀꯔꯝ ꯍꯥꯏꯅ ꯍꯤꯡꯒꯗꯒꯦ ꯈꯜꯂꯤꯁꯤ꯫ ꯃꯔꯝꯗꯤ ꯖꯟꯅꯠꯇ ꯂꯩꯔꯤꯉꯩꯗ ꯑꯜꯂꯥꯍ ꯔꯕꯨꯜ ꯑꯥꯂꯃꯤꯟꯅ ꯇꯧꯒꯅꯨ ꯍꯥꯏꯕ ꯊꯕꯛ ꯑꯃꯈꯛ ꯑꯩꯅ ꯇꯧꯈꯤꯑꯕ꯫ ꯃꯗꯨꯒꯤ ꯑꯃꯗꯣ ꯃꯗꯨ ꯉꯁꯤ ꯀꯔꯤꯒꯤꯗꯃꯛꯇ ꯇꯧꯕꯅꯣ ꯍꯥꯏꯅ ꯑꯜꯂꯥꯍꯅ ꯐꯥꯔꯛꯀꯗ꯭ꯔꯥ ꯍꯥꯏꯕꯁꯦ, ꯃꯁꯤꯒꯤ ꯑꯀꯤꯕꯅ ꯃꯔꯝ ꯑꯣꯏꯔꯒ ꯑꯩ ꯀꯔꯤꯃꯠꯇ ꯑꯜꯂꯥꯍꯗ ꯍꯪꯒꯠꯄ ꯉꯝꯃꯣꯏ, ꯍꯥꯏꯖꯕ ꯉꯝꯃꯣꯏ꯫" ꯗꯣꯁꯇꯣ, ꯍꯥꯏꯔꯤꯕ ꯃꯍꯥꯛꯀꯤ ꯑꯔꯥꯟꯕ ꯑꯃꯗꯨꯗꯤ ꯑꯜꯂꯥꯍ ꯄꯥꯛꯅ ꯀꯣꯛꯄꯤꯈ꯭ꯔꯕꯅꯦꯕ ꯗꯨꯅꯤꯌꯥꯗ ꯂꯩꯔꯤꯉꯩꯗ꯫ "ꯔꯕꯅꯥ ꯖꯂꯝꯅꯥ ꯑꯟꯐꯨꯁꯅꯥ", ꯁꯤꯒꯤ ꯗꯨꯋꯥꯁꯤ ꯁꯣꯟꯕ ꯀꯥꯟꯗ ꯑꯜꯂꯥꯍ ꯄꯥꯛꯅ ꯀꯣꯛꯄꯤꯈ꯭ꯔꯕꯅꯤ꯫ ꯑꯥꯗꯝꯕꯨꯁꯨ ꯍꯋꯥꯕꯨꯁꯨ ꯀꯣ꯫ ꯁꯨꯃꯥꯏꯅ ꯅꯈꯣꯏ ꯆꯠꯂꯨ, ꯑꯩꯗꯤ ꯀꯔꯤꯝꯇ ꯅꯈꯣꯏꯒꯤꯗꯃꯛꯇ ꯍꯥꯏꯕ ꯉꯝꯃꯣꯏ, ꯏꯁꯥꯒꯤ ꯏꯔꯥꯜ ꯑꯃꯗꯨꯒꯤꯗꯃꯛꯇ ꯀꯤꯖꯩ ꯍꯥꯏꯔꯒ ꯀꯅꯥꯗ ꯊꯥꯔꯛꯀꯅꯤ? ꯅꯨꯍ ꯑꯂꯩꯍꯤ ꯁꯂꯥꯝꯒꯤ ꯃꯅꯥꯛꯇ ꯆꯠꯂꯨ꯫ ꯃꯍꯥꯛꯄꯨ ꯑꯜꯂꯥꯍꯅ ꯌꯥꯝ ꯆꯥꯟꯕꯤꯈꯤꯕ, ꯌꯥꯝꯅ ꯃꯇꯤꯛ ꯃꯒꯨꯟ ꯂꯩꯕ ꯅꯕꯤꯅꯤ꯫ ꯃꯍꯥꯛꯄꯨ ꯑꯥꯗꯝ ꯁꯥꯅꯤ ꯍꯥꯏꯅ ꯍꯥꯏꯅꯕꯅꯤ꯫ ꯇꯨꯐꯥꯟ ꯂꯥꯛꯇꯅ ꯃꯤ ꯄꯨꯝꯅꯃꯛ ꯇꯨꯝꯈ꯭ꯔꯕ ꯃꯇꯨꯡꯗ, ꯃꯍꯥꯛꯄꯨ ꯑꯃꯁꯨꯡ ꯃꯉꯣꯟꯗ ꯏꯃꯥꯟ ꯄꯨꯔꯛꯄꯁꯤꯡ ꯑꯗꯨ ꯈꯛꯇ ꯀꯟꯕꯤꯔꯒ, ꯃꯈꯥ ꯇꯥꯔꯛꯄ ꯆꯥꯗꯥ ꯅꯧꯗꯥ ꯄꯨꯝꯅꯃꯛꯁꯦ ꯃꯉꯣꯟꯗꯒꯤ ꯁꯟꯗꯣꯔꯛꯈꯤꯕꯅꯤ꯫ ꯑꯗꯨꯅ ꯃꯍꯥꯛꯀꯤ ꯃꯅꯥꯛ ꯆꯠꯂꯨ ꯍꯥꯏꯒꯅꯦꯕ꯫ ꯅꯨꯍ ꯑꯂꯩꯍꯤ ꯁꯂꯥꯝꯗ ꯃꯤꯌꯥꯝ ꯄꯨꯝꯅꯃꯛ ꯍꯨꯞꯆꯟꯗꯨꯅ ꯂꯥꯛꯀꯅꯤ꯫ ꯃꯉꯣꯟꯗꯁꯨ ꯑꯃꯨꯛ ꯍꯥꯏꯖꯒꯅꯤ, ꯃꯥꯁꯨ ꯉꯁꯥꯏꯒꯤ ꯑꯗꯨꯃꯥꯏꯅ ꯅꯐꯁꯤ ꯅꯐꯁꯤ, ꯑꯩ ꯀꯅꯥꯒꯤꯁꯨ ꯀꯔꯤꯝꯇ ꯍꯥꯏꯖꯕ ꯉꯝꯃꯣꯏ꯫ ꯑꯩ ꯏꯁꯥꯒꯤ ꯑꯁꯣꯏꯕ ꯑꯃ ꯌꯥꯎꯈꯤ ꯄꯨꯟꯁꯤ ꯆꯨꯞꯄꯗ, ꯌꯦꯡꯉꯣꯕ, ꯄꯨꯟꯁꯤ ꯆꯨꯞꯄꯗ ꯑꯩꯒꯤ ꯑꯁꯣꯏꯕ ꯑꯃ ꯌꯥꯎꯈꯤ, ꯃꯗꯨꯒꯤ ꯑꯩ ꯉꯁꯤ ꯀꯤꯖꯩ, ꯑꯗꯨꯒꯤ ꯑꯁꯣꯏꯕ ꯑꯃꯗꯨ ꯐꯥꯔꯛꯀꯗ꯭ꯔꯥ ꯍꯥꯏꯗꯅ꯫ ꯃꯗꯨꯗꯤ ꯀꯩꯅꯣ ꯍꯥꯏꯕꯨ, ꯑꯩꯒꯤ ꯀꯧꯝꯗ ꯑꯩꯅ ꯆꯍꯤ 950 ꯗꯥꯋꯠ ꯇꯧꯕꯅꯤ, ꯇꯕꯂꯤꯒ ꯇꯧꯕꯅꯤ, ꯏꯃꯥꯟ ꯄꯨꯔꯛꯅꯕ ꯍꯥꯏꯕꯅꯤ, ꯊꯦꯝꯕꯅꯤ, ꯌꯥꯕꯤꯗꯦ꯫ ꯑꯣꯟꯈꯠꯇꯅ ꯑꯩꯉꯣꯟꯗ ꯐꯨꯔꯛꯏ, ꯆꯩꯔꯛꯏ, ꯃꯈꯜ ꯃꯈꯜꯒꯤ ꯑꯋꯥ ꯄꯤꯔꯛꯈꯤ꯫ ꯃꯤꯑꯣꯏ ꯈꯔ ꯈꯖꯤꯛ ꯅꯠꯇꯅ ꯏꯃꯥꯟ ꯄꯨꯔꯛꯑꯣ ꯌꯥꯗꯦ꯫ ꯑꯗꯨꯅ ꯑꯩꯅ ꯅꯣꯡꯃꯗꯤ ꯁꯥꯎꯅꯤꯡꯗꯅ, "رب لا تذر على الأرض من الكافرين ديارا"꯫ ꯄꯔꯋꯔꯗꯤꯒꯥꯔ, ꯂꯩꯃꯥꯏꯊꯛ ꯑꯁꯤꯗ ꯀꯥꯐꯤꯔ ꯍꯥꯏꯕ ꯖꯥꯠꯁꯦ ꯑꯃꯐꯥꯎ ꯊꯝꯃꯅꯨ, ꯇꯥꯛꯍꯟꯈ꯭ꯔꯣ, ꯇꯨꯝꯍꯟꯈ꯭ꯔꯣ, ꯃꯈꯣꯏ ꯃꯌꯨꯝ ꯑꯃꯐꯥꯎ ꯂꯦꯝꯍꯟꯒꯅꯨ, ꯑꯩ ꯕꯗ ꯗꯨꯋꯥ ꯇꯧꯊꯣꯛꯏꯕ꯫ ꯇꯣ ꯑꯩꯒꯤ ꯎꯝꯃꯠꯀꯤꯗꯃꯛꯇ ꯑꯩꯅ ꯕꯗ ꯗꯨꯋꯥ ꯇꯧꯕꯗꯨꯗꯒꯤ ꯑꯜꯂꯥꯍꯅ ꯀꯕꯨꯜ ꯇꯧꯈꯤꯗꯅ ꯏꯁꯤꯡ ꯏꯆꯥꯎ ꯊꯥꯔꯒ ꯇꯨꯝꯅ ꯑꯜꯂꯥꯍꯅ ꯈꯇꯝ ꯇꯧꯈꯤ꯫ ꯑꯗꯨꯒꯤ ꯕꯗ ꯗꯨꯋꯥ ꯇꯧꯔꯨꯕꯗꯣ ꯑꯩꯒꯤ ꯑꯁꯣꯏꯕꯅꯤ, ꯑꯩ ꯇꯧꯔꯝꯃꯣꯏꯗꯕꯅꯦ꯫ ꯇꯣ ꯃꯗꯨꯒꯤꯗꯃꯛꯇ ꯑꯜꯂꯥꯍꯅ ꯉꯁꯤ ꯐꯥꯔꯛꯀꯗ꯭ꯔꯥ ꯍꯥꯏꯕ ꯑꯩ ꯑꯀꯤꯕꯅꯦ, ꯎꯝꯃꯠꯇ ꯀꯔꯤꯒꯤ ꯕꯗ ꯗꯨꯋꯥ ꯇꯧꯒꯦ ꯍꯥꯏꯕꯁꯦ꯫ ꯑꯗꯨꯅ ꯑꯩ ꯀꯔꯤꯝꯇ ꯑꯜꯂꯥꯍꯗ ꯍꯪꯒꯠꯄ ꯉꯝꯃꯣꯏ, ꯍꯥꯏꯕ ꯉꯝꯃꯣꯏ꯫ ꯁꯨꯃꯥꯏꯅ ꯗꯣꯁꯇꯣ, ꯅꯕꯤ ꯄꯨꯝꯅꯃꯛ ꯃꯊꯪ ꯃꯊꯪ ꯃꯨꯁꯥꯗ ꯂꯥꯛꯀꯅꯤ, ꯏꯁꯥꯗ ꯂꯥꯛꯀꯅꯤ, ꯑꯔꯣꯏꯕꯗ ꯄ꯭ꯌꯥꯔꯦ ꯅꯕꯤ ꯑꯂꯩꯍꯤ ꯁꯂꯥꯝꯒꯤ ꯃꯅꯥꯛꯇ ꯂꯥꯛꯀꯅꯤ꯫ ꯇꯣ ꯑꯇꯩ ꯑꯇꯩ ꯅꯕꯤ ꯈꯨꯗꯤꯡꯃꯛꯅ ꯗꯣꯁꯇꯣ ꯃꯁꯥ ꯃꯁꯥꯒꯤ ꯄꯨꯟꯁꯤꯗ ꯑꯃꯈꯛ ꯁꯣꯏꯈꯤꯕ, ꯑꯅꯤꯔꯛꯈꯛ ꯁꯣꯏꯈꯤꯕ, ꯃꯗꯨ ꯒꯨꯅꯥꯁꯨ ꯗꯥꯏꯔꯦꯛꯅ ꯇꯧꯒꯦꯅ ꯇꯧꯕ ꯒꯨꯅꯥꯁꯨ ꯅꯠꯇꯕ, ꯒꯨꯅꯥꯒꯤ ꯃꯁꯤꯡꯗ ꯆꯟꯕꯁꯨ ꯅꯠꯇꯕ, ꯑꯗꯨꯁꯤꯡꯗꯨ ꯅꯤꯡꯁꯤꯡ ꯅꯤꯡꯁꯤꯡꯉꯒ ꯗꯣꯁꯇꯣ, ꯅꯕꯤꯁꯤꯡꯗꯨ ꯑꯜꯂꯥꯍꯒꯤ ꯃꯃꯥꯡꯗ ꯀꯔꯤꯒꯨꯝꯕ ꯑꯝꯇ ꯑꯩꯈꯣꯏ ꯍꯥꯏꯖꯕ ꯉꯝꯃꯣꯏ ꯍꯥꯏꯗꯅ ꯀꯞꯇꯅ ꯅꯐꯁꯤ ꯅꯐꯁꯤꯅ ꯂꯩꯅꯈꯤ꯫ ꯑꯩꯈꯣꯏ ꯈꯨꯗꯤꯡꯃꯛꯁꯨ ꯉꯁꯤ ꯏꯁꯥ ꯏꯁꯥꯒꯤ ꯒꯨꯅꯥꯗꯒꯤ ꯑꯗꯨꯝ ꯍꯥꯏꯅ ꯀꯤꯕ ꯇꯥꯔꯒꯗꯤ, ꯍꯌꯦꯡ ꯍꯁꯔꯒꯤ ꯃꯩꯗꯥꯟꯗ ꯑꯜꯂꯥꯍ ꯄꯥꯛꯀꯤ ꯃꯅꯥꯛꯇ ꯀꯧꯁꯟ ꯀꯧꯁꯜꯂ ꯃꯤ ꯈꯨꯗꯤꯡꯃꯛꯀꯤ ꯍꯤꯁꯥꯕ ꯂꯧꯒꯗꯧꯔꯤꯃꯦ꯫ ꯃꯗꯨꯗ ꯑꯩꯈꯣꯏꯅ ꯂꯪꯖꯈ꯭ꯔꯤ ꯃꯌꯥꯝꯁꯤꯒꯤ ꯍꯤꯁꯥꯕ ꯂꯧꯈꯠꯂꯛꯄꯗ, ꯒꯨꯅꯥ ꯃꯌꯥꯝꯁꯤꯒꯤ ꯋꯥꯍꯪ ꯇꯧꯔꯛꯄꯗ ꯑꯩꯈꯣꯏ ꯀꯔꯤ ꯑꯣꯏꯒꯗꯒꯦ ꯍꯥꯏꯕꯁꯤ ꯑꯩꯈꯣꯏꯅ ꯀꯤꯕ ꯇꯥꯔꯒꯗꯤ, ꯇꯁꯦꯡꯅꯃꯛ ꯑꯩꯈꯣꯏ ꯊꯨꯅ ꯏꯁꯥ ꯏꯁꯥꯒꯤ ꯒꯨꯅꯥꯗꯒꯤ ꯇꯧꯐꯝ ꯊꯣꯛꯏ꯫ ꯑꯜꯂꯥꯍꯅ ꯑꯩꯈꯣꯏꯕꯨ ꯊꯃꯣꯏ ꯁꯦꯡꯅ ꯇꯧꯕꯥ ꯇꯧꯕ ꯉꯝꯕꯒꯤ ꯄꯥꯡꯒꯜ ꯍꯥꯞꯄꯤꯕ ꯑꯣꯏꯁꯅꯨ꯫ ꯀꯥꯔꯒꯨꯖꯥꯔꯤ ꯄꯤꯕ ꯍꯥꯏꯕꯁꯤ ꯑꯐꯕꯒꯤ ꯀꯥꯔꯒꯨꯖꯥꯔꯤ ꯄꯤꯔꯒꯅꯤ ꯍꯔꯥꯎꯔꯤꯁꯤ ꯅꯠꯇ꯭ꯔꯣ? ꯑꯇꯥꯕꯁꯤꯡꯁꯨ ꯅꯨꯡꯉꯥꯏ, ꯀꯥꯔꯒꯨꯖꯥꯔꯤ ꯄꯤꯔꯤ ꯃꯥꯁꯨ ꯍꯔꯥꯎꯏ꯫ ꯑꯐꯕ ꯊꯧꯗꯣꯛ ꯋꯥꯊꯣꯛ, ꯑꯐꯕ ꯀꯥꯔꯅꯥꯃꯥ, ꯑꯐꯕ ꯊꯕꯛ ꯊꯧꯔꯝ ꯄꯥꯡꯊꯣꯛꯑꯝꯕ ꯇꯥꯔꯒꯗꯤ, ꯑꯗꯨ ꯀꯔꯤꯒꯨꯝꯕ ꯐꯠꯇꯕ ꯑꯁꯣꯏꯕꯒꯤ ꯀꯥꯔꯒꯨꯖꯥꯔꯤ ꯄꯤꯔꯗꯤ ꯀꯅꯥꯅꯁꯨ ꯍꯔꯥꯎꯔꯣꯏ꯫ ꯇꯣ ꯑꯩꯈꯣꯏꯅ ꯑꯜꯂꯥꯍ ꯔꯕꯨꯜ ꯑꯥꯂꯃꯤꯟꯗ ꯀꯥꯔꯒꯨꯖꯥꯔꯤ ꯄꯤꯕ ꯃꯇꯝꯗ, ꯈꯨꯗꯥꯋꯟꯗ, ꯅꯪꯒꯤꯗꯃꯛꯇ ꯅꯪꯅ ꯌꯥꯕꯤꯒꯗꯕ ꯊꯕꯛꯁꯤꯡ ꯇꯧꯔꯛꯏ, ꯁꯤ ꯇꯧꯔꯛꯏ, ꯁꯤ ꯇꯧꯔꯛꯏ, ꯁꯤ ꯇꯧꯔꯛꯏ, ꯃꯌꯥꯝ ꯑꯃ ꯊꯥꯊꯅꯤꯡꯉꯥꯏ ꯑꯩꯈꯣꯏꯗ ꯂꯩꯕ ꯇꯥꯔꯗꯤ, ꯑꯜꯍꯝꯗꯨꯂꯤꯜꯂꯥꯍ, ꯑꯜꯂꯥꯍꯁꯨ ꯍꯔꯥꯎꯕꯤꯒꯅꯤ, ꯑꯣꯔ ꯑꯩꯈꯣꯏꯁꯨ ꯍꯔꯥꯎꯒꯅꯤ꯫ ꯀꯥꯔꯒꯨꯖꯥꯔꯤ ꯄꯤꯕꯗ, ꯑꯜꯍꯝꯗꯨꯂꯤꯜꯂꯥꯍ, ꯑꯩꯒꯤ ꯅꯃꯥꯖ, ꯑꯩꯒꯤ ꯔꯣꯖꯥ, ꯑꯩꯒꯤ ꯅꯦꯀꯤ, ꯑꯩꯒꯤ ꯈꯤꯗꯃꯠ, ꯑꯩꯒꯤ ꯀꯨꯔꯕꯥꯅꯤ, ꯑꯩꯒꯤ ꯁꯗꯀꯥ, ꯑꯩꯒꯤ ꯈꯩꯔꯥꯠ, ꯑꯩꯒꯤ ꯍꯖ, ꯑꯩꯒꯤ ꯎꯝꯔꯥ, ꯑꯩꯅ ꯃꯇꯝ ꯕꯥꯔ ꯕꯥꯔ ꯈꯥꯏꯗꯣꯛꯈꯤꯕ ꯑꯜꯂꯥꯍꯒꯤ ꯗꯤꯟꯒꯤꯗꯃꯛꯇ ꯍꯨꯝꯅꯤ ꯆꯤꯜꯂꯥ, ꯇꯤꯟ ꯆꯤꯜꯂꯥ, ꯖꯣꯔ, ꯃꯁꯣꯔꯥ, ꯃꯨꯂꯥꯀꯥꯠ, ꯇꯥꯂꯤꯝ, ꯁꯥꯊꯤꯁꯤꯡꯒꯤ ꯑꯅꯥ ꯑꯌꯦꯛꯀꯤ ꯎꯅꯕ ꯆꯠꯈꯤꯕꯁꯤ ꯂꯣꯏꯅ ꯑꯜꯂꯥꯍꯒꯤꯗꯃꯛꯇꯅꯤ꯫ ꯀꯥꯔꯒꯨꯖꯥꯔꯤ ꯄꯤꯕꯗ ꯑꯜꯂꯥꯍ ꯄꯥꯛꯅ ꯍꯔꯥꯎꯒꯗꯕ ꯊꯕꯛ ꯉꯥꯛꯇꯅꯦ꯫ ꯑꯗꯣ ꯁꯤꯒꯨꯝꯕ ꯅꯦꯀꯤꯒꯤ ꯀꯥꯔꯒꯨꯖꯥꯔꯤ ꯃꯌꯥꯝꯁꯤ ꯑꯩꯈꯣꯏꯗ ꯃꯄꯨꯡ ꯐꯥꯅ ꯌꯥꯝꯅ ꯂꯩꯕ ꯇꯥꯔꯒꯗꯤ, ꯀꯥꯔꯒꯨꯖꯥꯔꯤ ꯄꯤꯕꯗ ꯑꯩꯈꯣꯏ ꯅꯨꯡꯉꯥꯏꯒꯅꯤ, ꯑꯜꯂꯥꯍ ꯄꯥꯛ ꯍꯔꯥꯎꯕꯤꯒꯅꯤ꯫ ꯑꯗꯨꯒꯤ ꯄ꯭ꯔꯥꯏꯖ ꯑꯣꯏꯅ ꯃꯗꯨꯗ ꯄꯦꯟꯕꯤꯔꯒ ꯑꯜꯂꯥꯍ ꯄꯥꯛꯅ, "ꯕꯟꯗꯥ, ꯑꯩꯅ ꯅꯪꯕꯨ ꯆꯥꯟꯕꯤꯔꯦ, ꯅꯨꯡꯁꯤꯕꯤꯔꯦ꯫ ꯅꯪꯒꯤ ꯑꯔꯥꯟꯕ ꯈꯔ ꯌꯥꯎꯔꯁꯨ ꯑꯩꯅ ꯀꯣꯛꯄꯤꯔꯦ, ꯆꯠꯂꯣ" ꯍꯥꯏꯗꯅ ꯖꯟꯅꯠꯇ ꯆꯠꯄꯒꯤ ꯍꯨꯀꯨꯝ ꯄꯤꯕꯤꯔꯛꯀꯅꯤ꯫ ꯃꯗꯨꯗ ꯑꯩꯈꯣꯏꯒꯤ ꯈ꯭ꯋꯥꯏꯗꯒꯤ ꯑꯄꯦꯟꯕ, ꯈ꯭ꯋꯥꯏꯗꯒꯤ ꯅꯨꯡꯉꯥꯏꯕ ꯅꯨꯃꯤꯠ ꯍꯥꯏꯗꯨ ꯑꯣꯏꯒꯅꯤ꯫ ذلك رضوان من الله أكبر꯫ ꯚꯥꯏ, ꯑꯜꯂꯥꯍ ꯄꯥꯛꯅ ꯄꯦꯟꯕꯤꯕꯁꯦ, ꯌꯥꯕꯤꯔꯦꯅ ꯍꯥꯏꯕꯁꯦ, ꯃꯁꯤꯅ ꯈ꯭ꯋꯥꯏꯗꯒꯤ ꯑꯩꯈꯣꯏꯒꯤ ꯑꯆꯧꯕ, ذلك هو الفوز العظيم, ꯃꯗꯨꯅꯤ ꯈ꯭ꯋꯥꯏꯗꯒꯤ ꯑꯆꯧꯕ ꯃꯥꯏ ꯄꯥꯛꯄ ꯑꯣꯏꯗꯣꯔꯤꯁꯦ꯫ ꯑꯗꯨꯅ ꯁꯝꯂꯕꯗ, ꯈ꯭ꯋꯥꯏꯗꯒꯤ ꯍꯦꯟꯅ ꯆꯥꯎꯕ ꯏꯖꯇꯤꯃꯥ ꯀꯌꯥꯃꯠꯀꯤ ꯃꯩꯗꯥꯟꯒꯤ ꯏꯖꯇꯤꯃꯥꯗꯨꯅꯤ, ꯑꯥꯗꯝꯗꯒꯤ ꯀꯌꯥꯃꯠ ꯐꯥꯎꯕ ꯃꯤ ꯈꯨꯗꯤꯡꯃꯛ ꯄꯨꯟꯒꯗꯧꯔꯤꯕ꯫ ꯑꯣꯔ ꯈ꯭ꯋꯥꯏꯗꯒꯤ ꯁꯥꯊꯤꯕ ꯅꯨꯃꯤꯠꯁꯨ ꯃꯗꯨꯒꯤ ꯅꯨꯃꯤꯠꯇꯨꯅꯤ꯫ ꯃꯣꯃꯤꯟꯁꯤꯡꯒꯤꯗꯃꯛꯇ ꯆꯍꯤ 1000ꯒ ꯃꯥꯟꯅꯒꯗꯧꯔꯤꯕ ꯅꯣꯡꯃꯗꯣ, ꯑꯣꯔ ꯕꯦꯏꯃꯥꯟꯁꯤꯡꯒꯤꯗꯃꯛꯇ ꯆꯍꯤ 50,000ꯒ ꯃꯥꯟꯅꯒꯅꯤ꯫ ꯅꯣꯡꯃꯗꯨꯅ ꯆꯍꯤ 50,000 ꯃꯥꯟꯅꯔꯦ꯫ ꯑꯅꯤꯃꯛꯁꯤ ꯀꯨꯔꯥꯟꯗ ꯌꯥꯎꯔꯝꯃꯤ꯫ ꯀꯌꯥꯃꯠꯀꯤ ꯅꯣꯡꯃꯁꯤ ꯆꯍꯤ 50,000ꯒ ꯃꯥꯟꯅꯒꯅꯤ ꯍꯥꯏꯕꯁꯨ ꯌꯥꯎꯏ, ꯆꯍꯤ 1000ꯒ ꯃꯥꯟꯅꯅꯤ ꯍꯥꯏꯕꯁꯨ ꯌꯥꯎꯔꯤ꯫ كان مقداره 50,000 سنة ꯑꯥꯌꯥꯠ ꯑꯃꯗ, ꯑꯥꯌꯥꯠ ꯑꯃꯗꯅ كان مقداره 1000 سنة, ꯑꯅꯤꯅꯤ ꯌꯥꯎꯔꯤꯁꯦ꯫ ꯇꯣ ꯑꯩꯈꯣꯏꯅ ꯇꯥꯂꯤꯕ ꯏꯜꯝ ꯑꯃ ꯑꯣꯏꯅ ꯀꯨꯔꯥꯟ ꯀꯔꯤꯝꯒꯤ ꯑꯥꯌꯥꯠ ꯑꯅꯤꯗ ꯀꯌꯥꯃꯠꯀꯤ ꯅꯣꯡꯃꯗꯨꯒꯤ ꯃꯇꯥꯡꯗ ꯋꯥꯐꯝ ꯑꯅꯤ ꯂꯥꯛꯄꯁꯤꯗ ꯊꯃꯣꯏꯗ ꯃꯈꯜ ꯃꯈꯜꯒꯤ, ꯀꯔꯤ ꯍꯥꯏꯕ ꯇꯥꯔꯦ, ꯚꯥꯞ ꯇꯥꯗꯕ ꯆꯃꯝꯅ ꯄꯣꯛꯑꯦ꯫ ꯀꯔꯤꯅꯣ, ꯀꯌꯥꯃꯠꯀꯤ ꯅꯨꯃꯤꯠ ꯅꯣꯡꯃ ꯈꯛꯇꯅꯤ, ꯑꯗꯨꯒꯤ ꯃꯇꯥꯡꯗ ꯀꯨꯔꯥꯟ ꯀꯔꯤꯝꯅ ꯃꯐꯝ ꯑꯃꯗꯅ ꯆꯍꯤ 50,000ꯅ ꯅꯣꯡꯃ ꯑꯣꯏꯒꯅꯤ ꯍꯥꯏꯕ, ꯃꯐꯝ ꯑꯃꯗꯅ ꯆꯍꯤ 1000ꯅ ꯅꯣꯡꯃ ꯑꯣꯏꯒꯅꯤ ꯍꯥꯏꯕ꯫ ꯑꯗꯨ ꯑꯜꯍꯝꯗꯨꯂꯤꯜꯂꯥꯍ, ꯍꯗꯤꯁꯅ ꯃꯗꯨꯒꯤ ꯆꯤꯡꯅꯕꯗꯨ ꯀꯣꯛꯍꯜꯂꯦ꯫ ꯀꯤ ꯑꯜꯂꯥꯍꯒꯤ ꯅꯕꯤ ꯑꯂꯩꯍꯤ ꯁꯂꯥꯝꯗꯒꯤ ꯂꯥꯛꯄ ꯍꯗꯤꯁꯁꯤꯡꯗꯒꯤ ꯑꯩꯈꯣꯏꯒꯤ ꯃꯨꯐꯁꯤꯔꯁꯤꯡꯅ ꯁꯟꯗꯣꯛꯅ ꯕꯌꯥꯟ ꯇꯧꯔꯦ, ꯃꯗꯨꯗꯤ ꯃꯣꯃꯤꯟꯁꯤꯡꯒꯤꯗꯃꯛꯇꯗꯤ ꯆꯍꯤ 50,000ꯅ ꯁꯥꯒꯗꯧꯔꯤꯕ ꯀꯌꯥꯃꯠꯀꯤ ꯅꯣꯡꯃꯗꯣ ꯁꯨꯞꯅꯒꯤ ꯆꯍꯤ 1000ꯈꯛꯀꯨꯝ ꯑꯣꯏꯅ ꯈꯟꯒꯅꯤ꯫ ꯍꯧꯈꯤꯕ ꯈꯪꯍꯧꯔꯣꯏ ꯃꯣꯃꯤꯟꯒꯤꯗꯃꯛꯇꯗꯤ꯫ ꯆꯍꯤ 1000ꯇ ꯉꯥꯏꯔꯤ ꯈꯟꯒꯅꯤ꯫ ꯑꯣꯔ ꯕꯦ ꯏꯃꯥꯟꯒꯤꯗꯃꯛꯇꯗꯤ ꯍꯁꯔꯒꯤ ꯃꯩꯗꯥꯟꯗ ꯂꯩꯕꯗꯨ ꯋꯥꯒꯗꯧꯔꯤꯕ, ꯅꯪꯒꯗꯧꯔꯤꯕ, ꯃꯁꯥ ꯃꯁꯥꯒꯤ ꯍꯨꯃꯥꯡꯅ ꯂꯨꯞꯀꯗꯧꯔꯤꯕ, ꯑꯗꯨ ꯄꯨꯝꯅꯃꯛꯇꯨꯅ ꯃꯔꯝ ꯑꯣꯏꯔꯒ ꯌꯥꯝꯅ ꯁꯥꯡꯒꯅꯤ ꯃꯈꯣꯏꯒꯤꯗꯃꯛꯇꯗꯤ, ꯌꯥꯝ ꯁꯥꯡꯕ ꯑꯣꯏꯅ ꯂꯧꯒꯅꯤ꯫ ꯑꯗꯨꯅ ꯆꯍꯤ 50,000ꯃꯨꯛ ꯑꯣꯏꯅ ꯃꯣꯏꯅ ꯈꯟꯒꯅꯤ꯫ ꯑꯣꯔ ꯚꯥꯏ, ꯆꯍꯤ 1000ꯇꯅꯦ ꯈꯟ ꯇꯥꯔꯁꯨ ꯀꯌꯥꯝ ꯁꯥꯡꯈ꯭ꯔꯕ ꯌꯦꯡꯉꯣ꯫ ꯆꯍꯤ 50,000ꯒꯤ ꯅꯣꯡꯃꯁꯤ ꯃꯣꯃꯤꯟꯒꯤ ꯍꯥꯏꯔꯤꯃꯤ, ꯑꯗꯨ ꯀꯌꯥꯝ ꯁꯥꯡꯈ꯭ꯔꯕ ꯅꯨꯃꯤꯠꯅꯣ? يوم يكون الولدان شيبا꯫ ꯅꯨꯃꯤꯠꯇꯨꯗ ꯑꯉꯥꯡ ꯃꯆꯥ ꯃꯆꯥ ꯐꯥꯎꯕꯗ ꯍꯅꯨꯒꯅꯦ꯫ ꯂꯦꯞꯅ ꯂꯦꯞꯅꯅꯤ ꯍꯅꯨꯔꯛꯀꯗꯧꯔꯤꯁꯤ꯫ ꯆꯥꯔꯒ ꯇꯨꯝꯃꯒ ꯊꯕꯛ ꯁꯨꯔ ꯍꯅꯨꯔꯛꯀꯗꯕ ꯅꯠꯇꯕ꯫ ꯂꯦꯞꯅ ꯂꯦꯞꯅ ꯍꯁꯔꯒꯤ ꯃꯩꯗꯥꯟꯗ ꯍꯅꯨꯔꯛꯀꯅꯦꯕ ꯑꯉꯥꯡ ꯃꯆꯥ ꯃꯆꯥ ꯐꯥꯎꯕ꯫ ꯑꯗꯨꯒꯨꯝꯕ ꯇꯝꯊꯤꯔꯕ ꯅꯨꯃꯤꯠ ꯑꯃ ꯂꯥꯛꯀꯗꯧꯔꯤꯕꯅꯤ ꯗꯣꯁꯇꯣ꯫ ꯅꯨꯃꯤꯠꯇꯨꯗꯅꯤ ꯑꯜꯂꯥꯍ ꯄꯥꯛꯅ ꯃꯤ ꯈꯨꯗꯤꯡꯃꯛꯇꯒꯤ ꯃꯥꯅ ꯇꯧꯈꯤꯕ ꯄꯨꯟꯁꯤ ꯆꯨꯞꯄꯒꯤ ꯑꯃꯥꯜꯁꯤꯡꯒꯤ ꯑꯐꯕꯒꯤꯁꯨ ꯐꯠꯇꯕꯒꯤꯁꯨ ꯀꯥꯔꯒꯨꯖꯥꯔꯤ ꯂꯧꯒꯗꯧꯔꯤꯁꯤ꯫ ꯑꯜꯂꯥꯍ ꯄꯥꯛꯅ ꯅꯨꯃꯤꯠꯇꯨꯒꯤ ꯈꯨꯗꯣꯡꯊꯤꯕ ꯄꯨꯝꯅꯃꯛꯇꯒꯤ ꯑꯩꯈꯣꯏ ꯂꯣꯏꯅꯃꯛꯄꯨ, ꯏꯃꯥꯟ ꯋꯥꯂꯥ ꯈꯨꯗꯤꯡꯃꯛꯄꯨ ꯍꯤꯐꯥꯖꯠ ꯇꯧꯕꯤꯁꯅꯨ꯫ ꯌꯥꯝꯅ ꯂꯥꯏꯕ ꯍꯤꯁꯥꯕ, ꯌꯥꯝꯅ ꯂꯥꯏꯕ ꯆꯦꯛꯀꯤꯡ ꯇꯧꯔꯒ ꯌꯥꯕꯤꯔꯦ, ꯌꯥꯕꯤꯔꯦꯅ ꯆꯠꯂꯣ, ꯆꯠꯂꯣ ꯍꯥꯏꯒꯗꯕ ꯕꯟꯗꯥꯁꯤꯡꯗꯣ, ꯑꯗꯨꯅ ꯑꯩꯈꯣꯏ ꯂꯣꯏꯅꯃꯛ ꯆꯠꯍꯟꯕꯤ ꯑꯣꯏꯁꯅꯨ ꯗꯣꯁꯇꯣ꯫ ꯑꯗꯨꯅ ꯑꯩꯅ ꯍꯥꯏꯖꯅꯤꯡꯕꯗꯤ, ꯀꯥꯔꯒꯨꯖꯥꯔꯤ ꯈꯔ ꯄꯤꯔꯦ, ꯈꯤꯇꯪ ꯑꯩꯈꯣꯏꯒꯤ ꯁꯥꯊꯤꯁꯤꯅ ꯇꯧꯔꯝꯕ ꯊꯕꯛ, ꯑꯣꯔ ꯑꯜꯂꯥꯍꯒꯤ ꯊꯧꯖꯥꯜꯗꯒꯤ ꯖꯣꯕꯤ ꯑꯣꯏꯍꯧꯕꯗꯨ, ꯃꯗꯨꯗ ꯑꯩꯈꯣꯏ ꯍꯔꯥꯎꯔꯒ ꯄꯦꯟꯊꯣꯛꯑꯒ ꯂꯩꯕ ꯌꯥꯗꯦ꯫ ꯇꯧꯕꯇꯕꯨ ꯑꯃꯔꯣꯝꯗ ꯑꯜꯂꯥꯍ ꯄꯥꯛꯀꯤ ꯍꯨꯀꯨꯝꯅꯤ꯫ ꯑꯣꯔ ꯁꯅꯥ ꯌꯥꯊꯪꯅꯤ꯫ "لئن شكرتم لأزيدنكم"꯫ ꯀꯔꯤꯒꯨꯝꯕꯁꯤ ꯅꯈꯣꯏꯅ ꯁꯨꯀ꯭ꯔꯤꯌꯥ ꯑꯗꯥ ꯇꯧꯕ ꯇꯥꯔꯗꯤ, ꯑꯩꯅ ꯑꯩꯒꯤ ꯅꯤꯌꯥꯃꯠꯇꯨ ꯍꯦꯟꯅ ꯅꯈꯣꯏꯗ ꯄꯤꯒꯅꯤ꯫ ꯇꯣ ꯁꯤꯒꯤ ꯃꯇꯨꯡ ꯏꯟꯅ ꯑꯜꯂꯥꯍ ꯄꯥꯛꯅ ꯑꯩꯈꯣꯏ ꯈ꯭ꯋꯥꯏꯗꯒꯤ ꯊꯕꯛ ꯂꯧꯕꯤꯔꯤꯕ, ꯑꯣꯔ ꯈꯖꯤꯛꯇ ꯑꯣꯏꯔꯕꯁꯨ ꯊꯕꯛ ꯇꯧꯕ ꯉꯝꯍꯟꯕꯤꯔꯤꯁꯦ, ꯏꯁꯥ ꯏꯁꯥꯒꯤ ꯃꯀꯥꯝꯗ ꯂꯩꯔꯒ ꯑꯣꯏꯕ ꯇꯥꯔꯁꯨ, ꯆꯤꯜꯂꯥ ꯇꯤꯟ ꯆꯤꯜꯂꯥ ꯇꯤꯟ ꯇꯤꯟ ꯇꯧꯔꯁꯨ ꯊꯣꯛꯑꯒ, ꯅꯠꯇ꯭ꯔꯒ ꯁꯐꯔ ꯃꯆꯥ ꯃꯆꯥ ꯆꯠꯂꯒ ꯖꯣ ꯚꯤ ꯑꯩꯈꯣꯏꯅ ꯇꯧꯔꯤꯕꯁꯤꯗ ꯈꯖꯤꯛꯇ ꯑꯣꯏꯔꯕꯁꯨ ꯑꯩꯈꯣꯏꯅ ꯇꯧꯔꯤꯕ ꯊꯕꯛꯁꯦ, ꯁꯤꯁꯨ ꯑꯆꯧꯕꯅꯦ ꯈꯟꯒꯅꯨ꯫ ꯑꯗꯨꯒꯤꯗꯃꯛꯇ ꯀꯔꯤ ꯇꯧꯒꯅꯤ? ꯁꯨꯀ꯭ꯔꯤꯌꯥ ꯇꯧꯒꯗꯕꯅꯦ꯫ ꯑꯩꯈꯣꯏꯒꯤ ꯃꯇꯦꯡ ꯄꯤꯕꯤꯔꯤꯕ, ꯑꯩꯈꯣꯏꯒꯤ ꯁꯥꯊ ꯄꯤꯕꯤꯔꯤꯕ, ꯑꯩꯈꯣꯏꯒꯤ ꯊꯕꯛꯁꯤꯗ ꯑꯩꯈꯣꯏꯒ ꯂꯣꯏꯅꯔꯤꯕ, ꯑꯣꯔ ꯑꯩꯈꯣꯏꯒꯤ ꯏꯖꯠ ꯏꯀꯔꯥꯝ ꯇꯧꯕꯤꯔꯤꯕꯁꯤ ꯑꯜꯂꯥꯍꯒꯤ ꯊꯧꯖꯥꯜꯗꯩꯅꯦ, ꯊꯕꯛꯁꯤꯒꯤ ꯅꯤꯁꯕꯠꯇꯩꯅꯦ꯫ ꯏꯁꯥꯒꯤ ꯆꯥꯎꯕ ꯉꯥꯟꯕꯒꯤ ꯑꯩꯈꯣꯏꯒꯤ ꯗꯤꯒ꯭ꯔꯤꯗꯤ ꯑꯝꯐꯥꯎ ꯅꯠꯇꯦ꯫ ꯊꯕꯛꯁꯤꯒꯤ ꯅꯤꯁꯕꯠꯇꯒꯤ ꯗꯤꯟꯁꯤꯗꯩꯅꯦꯕ ꯑꯩꯈꯣꯏꯒꯤ ꯏꯖꯠ ꯄꯨꯝꯅꯃꯛꯁꯤ, ꯅꯠꯇ꯭ꯔꯣ? ꯅꯃꯥꯖ ꯁꯣꯟꯕꯗ ꯅꯃꯥꯖꯤꯅꯤ ꯍꯥꯏꯅ ꯅꯨꯡꯁꯤꯔꯤꯃꯤ, ꯗꯥꯋꯠꯀꯤ ꯊꯕꯛ ꯇꯧꯕꯗ ꯗꯥꯏꯅꯦ ꯅꯨꯡꯁꯤꯔꯤꯃꯤ, ꯏꯜꯃꯒꯤ ꯊꯕꯛ ꯇꯧꯕ ꯃꯔꯝꯗꯒꯤ ꯑꯥꯂꯤꯝꯅꯦ ꯅꯨꯡꯁꯤꯔꯤꯃꯤ꯫ ꯇꯣ ꯃꯥꯒꯤ ꯐꯖꯩ ꯍꯥꯏꯅ ꯅꯠꯇ꯭ꯔꯒ ꯗꯤꯒ꯭ꯔꯤ ꯂꯩ ꯍꯥꯏꯅ ꯇꯨꯗ ꯑꯝꯇ ꯅꯨꯡꯁꯤꯕ ꯅꯠꯇꯦ꯫ ꯗꯤꯟꯒꯤ ꯊꯕꯛ ꯇꯧꯕ ꯇꯥꯔꯗꯤ ꯗꯤꯟꯗꯨ ꯑꯜꯂꯥꯍꯅ ꯄꯥꯝꯕ ꯄꯣꯠꯁꯛ ꯑꯃ ꯑꯣꯏꯕꯅꯤꯅ, ꯑꯜꯂꯥꯍꯅ ꯄꯥꯝꯕ ꯊꯕꯛ ꯇꯧꯔꯤ ꯃꯤꯗꯨꯕꯨ ꯐꯔꯤꯁꯇꯥꯅꯁꯨ ꯅꯨꯡꯁꯤ, ꯑꯜꯂꯥꯍꯅꯁꯨ ꯅꯨꯡꯁꯤ, ꯑꯣꯔ ꯃꯈꯂꯨꯛꯅꯁꯨ ꯑꯗꯨꯝ ꯅꯨꯡꯁꯤꯔꯛꯏꯃꯦ꯫ ꯑꯗꯨꯅ ꯑꯜꯂꯥꯍꯒꯤ ꯁꯨꯀꯔ ꯑꯗꯥ ꯇꯧ ꯇꯥꯏ꯫ ꯖꯣ ꯚꯤ ꯉꯝꯃꯤꯕ ꯊꯕꯛ ꯈꯔꯁꯦ, ꯁꯤ ꯑꯜꯂꯥꯍ ꯅꯍꯥꯛꯅ ꯉꯝꯍꯟꯕꯤꯕꯅꯤ, ꯂꯥꯛ ꯂꯥꯛ ꯁꯨꯀꯔꯅꯤ ꯅꯍꯥꯛꯀꯤ꯫ ꯁꯨꯃꯥꯏꯅ ꯑꯩꯈꯣꯏꯅ ꯑꯜꯂꯥꯍꯒꯤ ꯁꯨꯀꯔ ꯑꯗꯥ ꯇꯧꯔꯕꯗꯤ, ꯊꯕꯛꯁꯦ ꯍꯦꯟꯅ ꯑꯩꯈꯣꯏꯗꯒꯤ ꯑꯜꯂꯥꯍꯅ ꯂꯧꯕꯤꯒꯅꯤ꯫ ꯑꯩꯈꯣꯏꯒꯤ ꯃꯩꯗꯥꯟ ꯄꯥꯛꯊꯣꯔꯛꯀꯅꯤ, ꯆꯥꯎꯊꯣꯔꯛꯀꯅꯤ, ꯏꯟꯁꯥ ꯑꯜꯂꯥꯍ꯫ ꯑꯗꯨꯅ ꯖꯣ ꯀꯨꯆ ꯇꯧꯔꯤꯕ ꯈꯔꯁꯤꯒꯤꯗꯃꯛꯇ ꯑꯩꯈꯣꯏ ꯑꯜꯂꯥꯍꯒꯤ ꯁꯨꯀꯔ ꯑꯗꯥ ꯇꯧꯁꯦ꯫ ꯑꯣꯔ "وإن كفرتم إن عذابي لشديد"꯫ ꯚꯥꯏ ꯗꯣꯁꯇꯣ, ꯁꯤꯁꯨ ꯀꯤꯅꯤꯡꯉꯥꯏꯅꯦ꯫ ꯀꯔꯤꯒꯨꯝꯕ ꯑꯜꯂꯥꯍꯅ ꯄꯤꯔꯛꯏꯕ ꯅꯤꯌꯥꯃꯠꯁꯤꯡ, ꯈꯨꯗꯣꯜꯁꯤꯡ, ꯊꯧꯖꯥꯜꯁꯤꯡ, ꯁꯤ ꯑꯩꯈꯣꯏꯅ ꯇꯧꯕꯤꯃꯜ ꯈꯪꯗꯦ, ꯑꯋꯥꯕ ꯈꯔꯗꯨꯇ ꯎꯠꯂꯤ, ꯅꯨꯡꯉꯥꯏꯇꯕ ꯈꯔꯗꯨꯇ ꯐꯣꯡꯗꯣꯛꯏ, ꯇꯧꯕꯤꯃꯜ ꯈꯪꯗꯦ꯫ ꯑꯗꯨ ꯑꯣꯏꯕ ꯇꯥꯔꯗꯤ "إن عذابي لشديد", ꯁꯤꯁꯨ ꯑꯃꯔꯣꯝꯗ ꯀꯤꯅꯤꯡꯉꯥꯏꯅꯦ꯫ ꯑꯩꯒꯤ ꯑꯖꯥꯕꯇꯤ ꯌꯥꯝꯅ ꯁꯥꯊꯤꯕꯅꯤ, ꯌꯥꯝꯅ ꯀꯤꯅꯤꯡꯉꯥꯏꯅꯤ ꯁꯤꯅꯦ꯫ ꯑꯗꯨꯅ ꯚꯥꯏ, ꯑꯜꯂꯥꯍ ꯔꯕꯨꯜ ꯑꯥꯂꯃꯤꯟꯅ ꯑꯩꯈꯣꯏ ꯈ꯭ꯋꯥꯏꯗ ꯁꯤꯒꯤ ꯖꯃꯥꯅꯥꯁꯤꯗ ꯗꯤꯟꯒꯤ ꯊꯕꯛ ꯈꯔ ꯇꯧꯔꯕꯁꯨ ꯇꯧꯕ ꯉꯝꯍꯟꯕꯤꯔꯤꯁꯤ ꯑꯜꯂꯥꯍꯒꯤ ꯑꯦꯍꯁꯥꯟꯅꯤ, ꯑꯜꯂꯥꯍꯒꯤ ꯊꯧꯖꯥꯜꯅꯤ꯫ ꯑꯩꯈꯣꯏ ꯃꯁꯤꯒꯤ ꯊꯕꯛꯁꯤꯒꯤ ꯃꯇꯤꯛ ꯆꯥꯕ ꯑꯝꯐꯥꯎ ꯅꯠꯇꯦ꯫ ꯊꯕꯛ ꯂꯧꯕꯤꯒꯦ ꯍꯥꯏꯕ ꯇꯥꯔꯗꯤ, ꯍꯖꯔꯠ ꯕꯤꯂꯥꯜ ꯔꯖꯤꯌꯜꯂꯥꯍꯨ ꯇꯥꯂꯥ ꯑꯟꯍꯨ ꯃꯨꯁꯤꯟ ꯃꯨꯕ, ꯍꯕꯁꯥ ꯂꯩꯕꯥꯛꯇꯒꯤ ꯂꯥꯛꯈꯤꯕ ꯃꯤꯅꯥꯏ ꯑꯣꯏꯗꯅ ꯃꯇꯝ ꯁꯥꯡꯅꯁꯨ ꯂꯩꯔꯝꯕ, ꯀꯔꯤꯒꯨꯝꯕ ꯑꯝꯇ ꯃꯁꯥꯒꯤꯅꯤ ꯍꯥꯏꯕꯁꯤ ꯂꯩꯖꯗꯕ, ꯑꯗꯨꯒꯤ ꯃꯤ ꯑꯗꯨꯅ ꯑꯜꯂꯥꯍ ꯄꯥꯛꯅ ꯀꯌꯥꯝ ꯆꯥꯎꯅ ꯊꯕꯛ ꯂꯧꯕꯤꯈꯤ꯫ ꯇꯣ ꯑꯜꯂꯥꯍ ꯄꯥꯛꯅ ꯊꯕꯛ ꯂꯧꯕꯤꯒꯦ ꯍꯥꯏꯕ ꯇꯥꯔꯗꯤ ꯑꯩꯈꯣꯏ ꯀꯔꯤ ꯍꯥꯏꯕ ꯇꯥꯔꯦ, ꯁꯂꯥꯍꯤꯌꯠ, ꯀ꯭ꯋꯥꯂꯤꯐꯥꯏꯠ, ꯂꯨꯄꯥ ꯄꯩꯁꯥ, ꯗꯤꯒ꯭ꯔꯤ ꯑꯃꯐꯥꯎ ꯗꯔꯀꯥꯔ ꯑꯣꯏꯗꯦ꯫ ꯃꯌꯥꯝ ꯑꯃ ꯂꯩꯔꯁꯨ, ꯗꯤꯒ꯭ꯔꯤ ꯋꯥꯂꯥ ꯑꯣꯏꯕ ꯇꯥꯔꯁꯨ, ꯗꯣꯁꯇꯣ, ꯑꯜꯂꯥꯍ ꯄꯥꯛꯅ ꯊꯕꯛ ꯂꯧꯔꯣꯏ ꯍꯥꯏꯕ ꯇꯥꯔꯗꯤ, ꯑꯕꯨ ꯖꯍꯜꯗꯣ ꯗꯤꯒ꯭ꯔꯤ ꯋꯥꯂꯥꯅꯤ꯫ ꯑꯕꯨꯜ ꯍꯩꯀꯝ ꯍꯥꯏꯅ ꯀꯧꯔꯝꯃꯤ ꯃꯥꯒꯤ ꯃꯃꯤꯡꯁꯦ ꯑꯁꯦꯡꯕ ꯍꯥꯟꯅꯗꯤ꯫ ꯃꯥꯒꯤ ꯇꯥꯏꯇꯜꯁꯦ ꯑꯕꯨꯜ ꯍꯩꯀꯝ, ꯕꯤꯒ꯭ꯌꯥꯟꯒꯤ ꯃꯄꯥ ꯍꯥꯏꯔꯤꯃꯦ꯫ ꯃꯥꯅ ꯍꯩꯕ ꯁꯤꯡꯕ, ꯂꯥꯏꯔꯤꯛ ꯍꯩꯕ, ꯋꯥꯌꯦꯟ ꯕꯤꯆꯥꯔ ꯇꯧꯕ, ꯑꯣꯔ ꯃꯤꯌꯥꯝꯅ ꯀꯤꯅꯕ, ꯑꯉꯛ ꯑꯉꯛꯄꯒꯤ ꯊꯧꯗꯣꯛ ꯋꯥꯊꯣꯛꯁꯤꯗ ꯍꯦꯛꯇ ꯇꯦꯝꯖꯤꯟꯕ ꯉꯝꯕ, ꯑꯗꯨ ꯇꯧꯕ, ꯁꯤ ꯇꯧꯕ, ꯍꯩꯕꯁꯤꯡ ꯑꯐꯥꯎꯕꯅꯤ꯫ ꯑꯗꯨꯅ ꯃꯥꯒꯤ ꯑꯍꯥꯟꯕ ꯇꯥꯏꯇꯜ ꯑꯣꯏꯔꯝꯕꯁꯤ ꯑꯕꯨꯜ ꯍꯩꯀꯝ, ꯕꯤꯒ꯭ꯌꯥꯟꯒꯤ ꯃꯄꯥ, ꯌꯥꯝꯅ ꯍꯩꯕ ꯁꯤꯡꯕ ꯍꯥꯏꯔꯝꯃꯦ꯫ ꯂꯦꯀꯤꯟ ꯖꯥꯂꯤꯝ ꯑꯗꯨꯅ ꯖꯥꯂꯤꯝ ꯑꯣꯏꯕ, ꯑꯣꯔ ꯑꯜꯂꯥꯍꯒꯤ ꯁꯨꯀꯔ ꯑꯗꯥ ꯇꯧꯗꯕ, ꯃꯥꯒꯤ ꯈꯥꯟꯗꯥꯟꯗ, ꯃꯥꯒꯤ ꯁꯥꯒꯩꯗ, ꯃꯥꯒꯤ ꯐꯨꯔꯨꯞꯀꯤ ꯃꯅꯨꯡꯗ ꯑꯜꯂꯥꯍꯅ ꯊꯥꯔꯛꯏꯕ ꯅꯕꯤꯁꯤꯒꯤ ꯁꯨꯀꯔ ꯑꯗꯥ ꯇꯧꯗꯕ꯫ ꯍꯩꯗ ꯑꯜꯂꯥꯍ, ꯑꯩꯒꯤ ꯂꯥꯛ ꯂꯥꯛ ꯁꯨꯀꯔ, ꯑꯜꯂꯥꯍ ꯅꯪꯒꯤ ꯂꯥꯛ ꯂꯥꯛ ꯁꯨꯀꯔꯅꯤ, ꯑꯩꯒꯤ ꯏꯆꯥꯗ, ꯑꯩꯒꯤ ꯏꯁꯨꯗ ꯅꯕꯤ ꯑꯃ ꯌꯥꯎꯔꯦ꯫ ꯑꯣꯔ ꯑꯩꯒꯤ ꯏꯆꯥ ꯏꯁꯨ ꯑꯃꯕꯨ ꯅꯪꯅ ꯅꯕꯤ ꯑꯣꯏꯅ ꯄꯤꯔꯛꯏꯗꯨꯗ ꯑꯆꯨꯝꯕ ꯗꯤꯟ ꯙꯔꯃ ꯄꯤꯔꯛꯑꯅ ꯁꯨꯀꯔꯤꯌꯥ ꯇꯧꯔꯝꯃꯗꯤ ꯃꯥꯁꯤ ꯑꯕꯨ ꯕꯀꯔ ꯎꯃꯔꯒꯨꯝ ꯑꯣꯏꯔꯣꯏꯗ꯭ꯔꯥ ꯃꯥꯁꯨ? ꯑꯗꯣ ꯁꯨꯀꯔ ꯑꯗꯥ ꯇꯧꯍꯧꯗꯦ, ꯗꯨꯁꯃꯅꯤ ꯇꯧꯏ꯫ ꯑꯣ, ꯂꯪꯐꯩ ꯆꯠꯈꯤ, ꯑꯗꯨꯅ ꯖꯍꯟꯅꯃꯤ ꯑꯣꯏꯈ꯭ꯔꯦ ꯁꯤꯅꯦ꯫ ꯃꯥꯁꯤ ꯁꯤꯔꯦ, ꯍꯠꯂꯦ, ꯖꯪꯒꯦ ꯕꯗꯔꯗ꯫ ꯒꯨꯍꯥ ꯑꯃꯗ ꯊꯥꯊꯈ꯭ꯔꯦ, ꯂꯪꯊꯈ꯭ꯔꯦ, ꯀꯕꯔꯒ ꯅꯥꯏꯈꯤꯗ꯭ꯔꯦ, ꯃꯥꯁꯤ ꯂꯪꯖꯪꯈ꯭ꯔꯃꯤ ꯒꯨꯍꯥ ꯑꯃꯗ꯫ ꯎꯠꯕꯥ, ꯁꯩꯕꯥ, ꯑꯕꯨ ꯖꯍꯜ ꯁꯨꯃꯥꯏꯅ ꯀꯥꯐꯤꯔꯒꯤ ꯂꯨꯆꯤꯡꯕ ꯈꯔ꯫ ꯂꯥꯟ ꯂꯣꯏꯔꯦ, ꯃꯈꯣꯏꯁꯤ ꯆꯤꯡꯖꯟ ꯆꯤꯡꯖꯜꯂꯒ ꯊꯥꯊꯈ꯭ꯔꯦ ꯀꯣꯝ ꯑꯃꯗꯀꯣ꯫ ꯑꯗꯒꯤ ꯃꯣꯏꯒꯤ ꯂꯥꯟꯃꯤ ꯇꯦꯡꯒꯣꯜ ꯄꯨꯝꯅꯃꯛ ꯆꯦꯟꯅꯈ꯭ꯔꯃꯦ꯫ ꯃꯛꯀꯥꯗꯒꯤ ꯂꯥꯛꯄꯅꯤ, ꯃꯛꯀꯥ ꯆꯦꯟꯅꯈ꯭ꯔꯦ꯫ ꯂꯥꯟꯐꯥ ꯑꯣꯏꯅ ꯈꯔ ꯃꯤ 70 ꯐꯥꯖꯤꯜꯍꯧꯔꯦ, ꯑꯇꯩ ꯆꯦꯟꯅꯈ꯭ꯔꯦ, 70 ꯑꯃ ꯍꯜꯂꯦ꯫ ꯇꯣ ꯃꯈꯣꯏꯁꯤꯡ ꯑꯗꯨ ꯀꯕꯔꯗ, ꯀꯔꯤꯗ, ꯒꯨꯍꯥꯗ, ꯑꯃꯟꯕ ꯒꯨꯍꯥ ꯑꯃꯗ ꯍꯨꯟꯊꯈ꯭ꯔ ꯃꯇꯨꯡꯗꯨꯗ, ꯒꯨꯍꯥꯗꯨꯒꯤ ꯃꯅꯥꯛꯇ ꯂꯦꯞꯄꯒ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯃꯃꯤꯡ ꯀꯧꯔ ꯀꯧꯔꯒ ꯍꯪꯉꯦ, "ꯑꯦ ꯑꯕꯨ ꯖꯍꯜ, ꯑꯦ ꯎꯠꯕꯥ, ꯑꯦ ꯁꯩꯕꯥ, ꯅꯈꯣꯏꯗ ꯅꯈꯣꯏꯒꯤ ꯃꯄꯨꯅ ꯇꯧꯈꯤꯕ ꯋꯥꯗ ꯂꯝ ꯍꯦꯜꯂꯕꯗꯤ ꯖꯍꯟꯅꯝꯗ ꯊꯥꯊꯒꯅꯤ, ꯑꯖꯥꯕ ꯇꯧꯒꯅꯤ, ꯑꯗꯨ ꯐꯪꯉꯕ ꯍꯧꯖꯤꯛ ꯑꯖꯥꯕ, ꯎꯔꯕ ꯑꯜꯂꯥꯍꯒꯤ ꯑꯖꯥꯕ?" ꯁꯨꯃꯥꯏꯅ ꯍꯪꯉꯦ, ꯑꯍꯤꯡꯕ ꯃꯤꯗ ꯋꯥꯔꯤ ꯁꯥꯕꯒꯨꯝꯅ꯫ "ꯑꯜꯍꯝꯗꯨꯂꯤꯜꯂꯥꯍ, ꯑꯩꯈꯣꯏꯗꯤ ꯑꯩꯈꯣꯏꯗ ꯑꯜꯂꯥꯍꯅ ꯇꯧꯈꯤꯕ ꯋꯥꯗꯥꯗꯨ ꯑꯜꯍꯝꯗꯨꯂꯤꯜꯂꯥꯍ ꯑꯩꯈꯣꯏꯅ ꯄꯨꯔꯥ ꯇꯧꯔꯦ꯫ ꯑꯣꯔ ꯑꯜꯂꯥꯍꯅ ꯑꯩꯈꯣꯏꯒꯤꯗꯃꯛꯇ ꯃꯇꯦꯡ ꯇꯧꯕꯤꯒꯅꯤ ꯍꯥꯏꯅ ꯋꯥꯗꯥ ꯇꯧꯈꯤꯕ ꯑꯗꯨꯒꯤ ꯃꯇꯦꯡꯗꯨꯁꯨ ꯑꯩꯈꯣꯏ ꯐꯪꯉꯦ꯫ ꯅꯈꯣꯏꯅ "إن تنصروا الله ينصركم", ꯅꯈꯣꯏꯅ ꯑꯜꯂꯥꯍꯒꯤ ꯗꯤꯟꯒꯤ ꯃꯇꯦꯡ ꯇꯧꯔꯕꯗꯤ ꯑꯩꯅꯁꯨ ꯅꯈꯣꯏ ꯃꯇꯦꯡ ꯇꯧꯕꯤꯒꯅꯤ ꯑꯜꯂꯥꯍꯅ ꯋꯥꯗꯥ ꯇꯧꯏ꯫ ꯑꯩꯈꯣꯏꯅꯗꯤ ꯁꯪ ꯁꯪꯅ ꯃꯤꯠꯅ ꯎꯔꯦꯕ꯫ ꯑꯜꯂꯥꯍꯒꯤ ꯊꯕꯛ ꯑꯩꯈꯣꯏꯅ ꯇꯧꯕꯗꯒꯤ ꯑꯜꯂꯥꯍꯅ ꯑꯩꯈꯣꯏ ꯃꯇꯦꯡ ꯇꯧꯕꯤꯔꯦ꯫ ꯐꯔꯤꯁꯇꯥ 5000ꯅꯦꯕ ꯖꯪꯒꯦ ꯕꯗꯔ ꯊꯥꯊꯔꯛꯈꯤ, ꯁꯨꯕꯍꯥꯅꯜꯂꯥꯍ, ꯃꯨꯁꯜꯃꯥꯟꯁꯤꯡꯒꯤ ꯃꯇꯦꯡꯒꯤꯗꯃꯛ꯫ ꯇꯣ ꯁꯨꯃꯥꯏꯅ ꯀꯧꯔ ꯀꯧꯔꯒ ꯍꯥꯏꯕꯁꯤꯗ ꯋꯥꯔꯤ ꯁꯥꯕꯒꯨꯝꯅ ꯋꯥꯁꯤ ꯑꯜꯂꯥꯍꯒꯤ ꯅꯕꯤꯅ ꯉꯥꯡꯕꯁꯤꯗ ꯍꯧꯖꯤꯛ ꯎꯃꯔꯅ ꯍꯥꯏ, "ꯌꯥ ꯔꯁꯨꯂꯜꯂꯥꯍ, ꯑꯁꯤꯕ ꯃꯈꯣꯏꯒ ꯅꯍꯥꯛꯅ ꯋꯥꯔꯤ ꯁꯥꯟꯅꯔꯤꯁꯤ ꯃꯣꯏ ꯇꯥꯕ꯭ꯔꯥ?" ꯁꯤꯅꯦ꯫ ꯑꯜꯂꯥꯍꯒꯤ ꯅꯕꯤꯅ ꯀꯔꯤ ꯍꯥꯏ? "ꯎꯃꯔ, ꯅꯪ ꯑꯍꯤꯡꯕ ꯅꯪꯅ ꯇꯥꯔꯤꯁꯦ ꯁꯤꯗꯩ ꯍꯦꯟꯅ ꯃꯈꯣꯏ ꯇꯥꯏꯌꯦ, ꯃꯣꯏ, ꯑꯩꯅ ꯍꯥꯏꯔꯤꯁꯤ ꯄꯨꯟꯅ ꯃꯣꯏ ꯇꯥꯔꯤꯌꯦ꯫" ꯇꯣ ꯗꯣꯁꯇꯣ, ꯑꯕꯨ ꯖꯍꯜꯅ ꯁꯨꯀꯔ ꯑꯗꯥ ꯇꯧꯗꯦ, ꯖꯍꯟꯅꯝ ꯆꯠꯈ꯭ꯔꯦ꯫ ꯑꯣꯔ ꯑꯕꯨ ꯕꯀꯔꯅ, ꯎꯃꯔꯅ, ꯑꯂꯤꯅ, ꯑꯇꯩ ꯑꯇꯩ ꯏꯃꯥꯟ ꯄꯨꯔꯛꯏ ꯃꯈꯩꯅ ꯁꯨꯀꯔ ꯑꯗꯥ ꯇꯧꯏ, ꯑꯜꯂꯥꯍꯒꯤ ꯄꯔꯋꯔꯗꯤꯒꯥꯔ, ꯅꯪꯒꯤ ꯂꯥꯛ ꯂꯥꯛ ꯁꯨꯀꯔ, ꯑꯩꯈꯣꯏ ꯖꯍꯟꯅꯝ ꯆꯠꯀꯗ ꯈꯤꯇꯪ ꯉꯥꯏꯔꯝꯃꯝ꯫ ꯁꯤꯒꯤ ꯇꯥꯟꯖꯥꯁꯤꯗ ꯅꯪꯅ ꯅꯕꯤ ꯑꯃ ꯊꯥꯕꯤꯔꯛꯂꯒ ꯑꯩꯈꯣꯏꯕꯨ ꯖꯍꯟꯅꯝꯗꯒꯤ ꯀꯟꯕꯤꯍꯧꯕ, ꯀꯜꯃꯥꯒꯤ ꯗꯥꯋꯠ ꯄꯤꯕꯤꯔꯝꯕꯁꯦ ꯅꯪꯒꯤ ꯂꯥꯛ ꯂꯥꯛ ꯁꯨꯀꯔꯅꯦ, ꯁꯨꯀꯔ ꯑꯗꯥ ꯇꯧꯏ꯫ ꯊꯥꯛꯇꯨ ꯑꯜꯂꯥꯍꯅ ꯑꯥ ꯌꯧ ꯋꯥꯡꯍꯟꯗꯅ رضي الله عنهم ورضوا عنه ꯑꯣꯏꯈ꯭ꯔꯦ꯫ ꯑꯜꯂꯥꯍꯅ ꯃꯈꯣꯏꯗꯨ ꯄꯦꯟꯕꯤꯈ꯭ꯔꯦ꯫ ꯇꯣ ꯕꯍꯔꯍꯥꯜ ꯑꯩꯈꯣꯏꯕꯨ ꯑꯜꯂꯥꯍꯅ ꯃꯨꯁꯜꯃꯥꯟ ꯑꯣꯏꯍꯟꯕꯤꯕꯒꯤ, ꯅꯃꯥꯖꯤ ꯑꯣꯏꯍꯟꯕꯤꯕꯒꯤ, ꯗꯥꯏ ꯑꯣꯏꯍꯟꯕꯒꯤ, ꯑꯣꯔ ꯍꯛꯆꯥꯡ ꯄꯨꯝꯅꯃꯛꯇ ꯄꯤꯔꯤꯕ ꯑꯜꯂꯥꯍꯒꯤ ꯃꯥꯏꯀꯩꯗꯒꯤ ꯄꯥꯡꯒꯜ ꯊꯧꯅꯥ ꯃꯌꯥꯝ ꯎꯕ ꯉꯝꯕꯒꯤ, ꯆꯠꯄ ꯉꯝꯕꯒꯤ, ꯄꯥꯏꯕ ꯉꯝꯕꯒꯤ, ꯆꯥꯕ ꯊꯛꯄ ꯉꯝꯕꯒꯤ, ꯄꯦꯁꯥꯕ ꯄꯥꯈꯅꯥ ꯇꯧꯕ ꯌꯥꯍꯟꯕꯤꯔꯤꯕꯁꯤꯒꯤ, ꯆꯥꯛ ꯍꯖꯝ ꯑꯣꯏꯍꯟꯕꯤꯔꯤꯕꯁꯤꯒꯤ, ꯇꯨꯝꯕ ꯌꯥꯍꯟꯕꯤꯔꯤꯕꯁꯤꯒꯤ, ꯄꯨꯝꯅꯃꯛꯁꯤꯒꯤ ꯁꯨꯀ꯭ꯔꯤꯌꯥ ꯑꯩꯈꯣꯏ ꯇꯧꯒꯗꯕꯅꯦ꯫ ꯑꯩꯈꯣꯏꯅ ꯑꯜꯂꯥꯍꯒꯤ ꯁꯨꯀꯔ ꯑꯗꯥ ꯇꯧꯔꯕꯗꯤ, ꯑꯜꯂꯥꯍ ꯄꯥꯛꯅ ꯑꯩꯈꯣꯏꯗ ꯃꯥꯒꯤ ꯅꯤꯌꯥꯃꯠ, ꯃꯥꯒꯤ ꯊꯧꯖꯥꯜꯁꯦ ꯍꯦꯟꯅ ꯍꯦꯟꯅ ꯄꯤꯕꯤꯔꯛꯀꯅꯤ꯫ ꯑꯜꯂꯥꯍ ꯄꯥꯛꯅ ꯑꯩꯈꯣꯏ ꯈꯨꯗꯤꯡꯃꯛꯄꯨ ꯃꯍꯥꯛꯀꯤ ꯁꯥꯀꯤꯔ ꯕꯟꯗꯥ, ꯍꯥꯏꯗꯤ ꯁꯨꯀꯔ ꯒꯨꯖꯥꯔ ꯕꯟꯗꯥ ꯑꯣꯏꯍꯟꯕꯤꯁꯅꯨ꯫ ꯇꯣ ꯑꯜꯂꯥꯍꯒꯤ ꯅꯕꯤ ꯑꯂꯩꯍꯤ ꯁꯂꯥꯝꯅ ꯃꯁꯤꯒꯤ ꯁꯨꯀ꯭ꯔꯤꯌꯥ ꯇꯧꯕ ꯑꯣꯏꯅ, ꯚꯥꯏ ꯗꯣꯁꯇꯣ, ꯍꯥꯏꯕꯤꯔꯝꯃꯤ, "اللهم لك الحمد بالإيمان"꯫ ꯑꯜꯂꯥꯍ, ꯅꯍꯥꯛꯄꯨ ꯊꯥꯒꯠꯆꯔꯤ ꯅꯪꯅ ꯑꯩꯈꯣꯏꯗ ꯏꯃꯥꯟ ꯄꯤꯕꯤꯕꯒꯤ꯫ "اللهم لك الحمد بالإسلام"꯫ ꯑꯦ ꯑꯜꯂꯥꯍ, ꯅꯍꯥꯛꯄꯨ ꯊꯥꯒꯠꯆꯔꯤ ꯅꯪꯅ ꯏꯁꯂꯥꯝ ꯙꯔꯃ ꯑꯁꯤꯕꯨ ꯑꯩꯈꯣꯏꯒꯤ ꯆꯠꯅꯕ ꯂꯝꯕꯤ ꯑꯃ ꯑꯣꯏꯅ, ꯄꯨꯟꯁꯤ ꯂꯦꯟꯅꯕ ꯂꯝꯕꯤ ꯑꯃ ꯑꯣꯏꯅ ꯄꯤꯔꯛꯄꯒꯤꯗꯃꯛꯇ꯫ "اللهم لك الحمد بالقرآن"꯫ ꯑꯦ ꯑꯜꯂꯥꯍ, ꯅꯍꯥꯛꯄꯨ ꯊꯥꯒꯠꯆꯔꯤ ꯅꯪꯅ ꯑꯩꯈꯣꯏꯒꯤꯗꯃꯛꯇ ꯀꯨꯔꯥꯟ ꯀꯔꯤꯝ ꯄꯤꯕꯤꯔꯛꯄꯒꯤꯗꯃꯛꯇ꯫ ꯑꯜꯂꯥꯍꯒꯤ ꯅꯕꯤꯒꯤ ꯋꯥꯍꯩꯁꯤꯡꯅꯤ, ꯗꯣꯁꯇꯣ꯫ ꯑꯗꯣ ꯁꯨꯃꯥꯏꯅ ꯑꯩꯈꯣꯏꯁꯨ ꯁꯨꯀꯔ ꯒꯨꯖꯥꯔ ꯕꯟꯗꯥ ꯑꯣꯏꯒꯗꯕꯅꯤ ꯍꯥꯂꯠ ꯈꯨꯗꯤꯡꯃꯛꯇ꯫ ꯑꯋꯥ ꯑꯅꯥ ꯇꯥꯔꯒꯅ ꯀꯔꯤ? ꯁꯕꯔ꯫ ꯅꯨꯡꯉꯥꯏꯇꯕ ꯑꯝꯇ ꯐꯣꯡꯗꯣꯛꯇꯕ꯫ ꯑꯜꯍꯝꯗꯨꯂꯤꯜꯂꯥꯍꯅ ꯖꯣ ꯐꯔꯦꯅ ꯇꯧꯔꯤꯁꯦ ꯑꯜꯂꯥꯍꯒꯤ ꯁꯨꯀꯔꯅꯤ, ꯑꯩꯈꯣꯏꯁꯨ ꯔꯥꯖꯤꯅꯤ꯫ ꯁꯕꯔ ꯇꯧ꯫ ꯑꯣꯔ ꯍꯔꯥꯎꯕ, ꯅꯨꯡꯉꯥꯏꯕ ꯍꯥꯂꯥꯠ ꯂꯥꯛꯍꯜꯂꯒꯅ ꯀꯔꯤ ꯇꯧꯕ? ꯁꯨꯀꯔ ꯇꯧ꯫ ꯄꯣꯠꯂꯝ ꯑꯅꯤꯁꯦ ꯑꯩꯈꯣꯏꯗ ꯂꯩꯔꯤ ꯐꯥꯎꯕ ꯏꯃꯥꯟꯁꯤ ꯂꯩꯒꯅꯤ꯫ ꯁꯕꯔ ꯑꯃꯁꯨꯡ ꯁꯨꯀꯔ ꯑꯅꯤꯁꯤ ꯏꯃꯥꯟꯕꯨ ꯆꯦꯠꯅ ꯐꯥꯅꯕꯒꯤ ꯊꯧꯔꯤꯅꯤ꯫ ꯁꯨꯃꯥꯏꯅ ꯎꯝꯃꯤꯗ ꯑꯃꯁꯨꯡ ꯈꯧꯐ ꯑꯅꯤꯁꯤꯁꯨ, ꯌꯥꯅꯤ ꯑꯜꯂꯥꯍꯕꯨ ꯌꯥꯝꯅ ꯀꯤꯕ, ꯃꯥꯒꯤ ꯑꯖꯥꯕꯄꯨ ꯀꯤꯕ, ꯑꯩꯒꯤ ꯑꯁꯣꯏꯕ, ꯑꯩꯒꯤ ꯑꯔꯥꯟꯕ, ꯑꯩꯒꯤ ꯑꯋꯥꯠꯄꯁꯤꯅ ꯃꯔꯝ ꯑꯣꯏꯔꯒ ꯑꯜꯂꯥꯍꯅ ꯐꯥꯒꯗ꯭ꯔꯥ, ꯑꯖꯥꯕ ꯇꯧꯕꯤꯔꯛꯀꯗ꯭ꯔꯥ ꯍꯥꯏꯕꯒꯤ ꯁꯤꯁꯨꯅꯦ ꯑꯜꯂꯥꯍꯕꯨ ꯌꯥꯝ ꯀꯤꯕ꯫ ꯑꯃꯔꯣꯝꯗ ꯑꯩꯈꯣꯏꯒꯤ ꯑꯜꯂꯥꯍꯗꯤ ꯌꯥꯝꯅ ꯆꯥꯎꯏ, ꯌꯥꯝꯅ ꯊꯧꯖꯥꯜ ꯍꯩ, ꯌꯥꯝꯅ ꯅꯨꯡꯁꯤꯕꯤ ꯃꯄꯨꯅꯤ, ꯔꯍꯃꯥꯟꯅꯤ, ꯔꯍꯤꯝꯅꯤ꯫ ꯑꯗꯨꯅ ꯃꯥꯅ ꯆꯥꯟꯕꯤꯒꯅꯤ, ꯅꯨꯡꯁꯤꯕꯤꯒꯅꯤ, ꯑꯩꯅ ꯁꯣꯏꯔꯨꯔꯕꯁꯨ ꯑꯩꯅ ꯇꯧꯕ ꯇꯧꯈ꯭ꯔꯦ, ꯑꯜꯂꯥꯍꯅ ꯃꯥꯐ ꯇꯧꯕꯤꯈ꯭ꯔꯅꯤ ꯍꯥꯏꯗꯅ ꯑꯜꯂꯥꯍꯕꯨ ꯆꯥꯎꯅ ꯋꯥꯡꯅ ꯊꯥꯖꯕꯁꯨ ꯊꯝꯕ, ꯀꯤꯁꯨ ꯀꯤꯕ, ꯊꯥꯁꯨ ꯊꯥꯖꯕ꯫ ꯄꯣꯠꯂꯝ ꯑꯅꯤꯁꯤ ꯂꯩꯔꯤ ꯐꯥꯎ ꯏꯟꯁꯥ ꯑꯜꯂꯥꯍ ꯏꯃꯥꯟ ꯂꯩꯒꯅꯤ꯫ ꯀꯤꯕꯇ ꯑꯣꯏꯈꯤꯕ ꯇꯥꯔꯁꯨ ꯏꯃꯥꯟ ꯈꯇꯝ ꯑꯣꯏꯈ꯭ꯔꯅꯤ꯫ ꯀꯤꯃꯟꯈꯤꯗꯅ ꯀꯣꯛꯄꯤꯔꯔꯣꯏ, ꯌꯥꯔꯔꯣꯏ, ꯑꯩꯁꯤ ꯃꯍꯥ ꯄꯥꯄꯤ ꯑꯣꯜꯂꯦ, ꯀꯗꯥꯏꯗꯒꯤ ꯀꯣꯛꯎꯔꯅꯤꯅꯣ? ꯁꯨꯃꯥꯏꯅ ꯏꯁꯥꯅ ꯏꯁꯥꯗ ꯐꯩꯁꯂꯥ ꯇꯧꯕ ꯍꯧꯅꯗꯦ꯫ ꯀꯅꯥꯒꯨꯝꯕ ꯑꯃꯒꯤꯗꯃꯛꯇꯁꯨ ꯃꯍꯥ ꯄꯥꯄꯤ ꯑꯣꯏꯁꯅꯨ, ꯃꯤ 99 ꯍꯠꯂꯕꯗꯨ ꯐꯥꯎꯕꯗ ꯃꯥ ꯅꯥ ꯎꯝꯃꯤꯗ ꯑꯣꯏꯗꯦ, ꯅꯠꯇ꯭ꯔꯣ? ꯕꯟꯗꯥ ꯑꯃ ꯅꯥ ꯎꯝꯃꯤꯗ ꯑꯣꯏꯗꯦ, ꯑꯩꯒꯤ ꯍꯤꯡꯐꯝ ꯀꯗꯥꯏꯗꯅꯣ ꯊꯤꯅꯔꯤꯃꯦ꯫ ꯇꯣ ꯑꯔꯣꯏꯕꯗ ꯃꯥꯅ ꯊꯦꯡꯅꯔꯤꯕ ꯎꯁꯇꯥꯗꯇꯨꯅ ꯍꯤꯡꯐꯝ ꯂꯩ, ꯀꯔꯤ ꯂꯩꯇꯅꯤ, ꯅꯪ ꯐꯂꯥꯅ ꯕꯨꯖꯨꯔꯒꯀꯤ ꯃꯅꯥꯛ ꯆꯠꯂꯣ, ꯇꯣꯕꯥ ꯇꯤꯂꯥ ꯇꯧ, ꯑꯗꯨꯒ ꯑꯜꯂꯥꯍꯅ ꯀꯣꯛꯄꯤꯅꯤ, ꯂꯝꯕꯤ ꯑꯃ ꯂꯩꯒꯅꯤ, ꯆꯠꯂꯣ꯫ ꯑꯗꯨ ꯆꯠꯍꯟꯈꯤꯕꯗꯨ ꯑꯜꯂꯥꯍ ꯄꯥꯛꯅ ꯀꯣꯛꯄꯤꯈ꯭ꯔꯗꯨꯅꯤ꯫ ꯑꯗꯨꯅ ꯁꯝꯃꯕꯗ ꯌꯥꯝꯅ ꯑꯜꯂꯥꯍꯗ ꯆꯥꯎꯅ ꯋꯥꯡꯅ ꯊꯥꯖꯕꯁꯨ ꯊꯝꯒꯗꯕꯅꯤ꯫ ꯑꯩꯈꯣꯏ ꯃꯨꯁꯜꯃꯥꯟ ꯑꯣꯏꯍꯟꯕꯤꯔꯤꯁꯦ ꯃꯥꯅ ꯅꯨꯡꯁꯤꯕꯤꯕꯗꯩꯅꯤ꯫ ꯀꯣꯛꯄꯤꯒꯦꯅ ꯑꯩꯈꯣꯏꯕꯨ ꯃꯨꯁꯜꯃꯥꯟ ꯑꯣꯏꯍꯜꯂꯤꯃꯤ꯫ ꯖꯟꯅꯠꯇ ꯆꯠꯍꯟꯒꯦꯅ ꯑꯩꯈꯣꯏꯕꯨ ꯃꯨꯁꯜꯃꯥꯟ ꯑꯣꯏꯍꯟꯕꯤꯔꯤꯃꯤ꯫ ꯏꯖꯠ ꯄꯤꯒꯦꯅ ꯑꯩꯈꯣꯏ ꯃꯨꯁꯜꯃꯥꯟ ꯑꯣꯏꯍꯜꯂꯤꯃꯤ꯫ ꯑꯗꯨꯅ ꯑꯩꯈꯣꯏ ꯂꯥꯏꯕꯛ ꯐꯕꯅꯤ, ꯏꯟꯁꯥ ꯑꯜꯂꯥꯍ ꯁꯣꯏꯗꯅ ꯑꯜꯂꯥꯍꯅ ꯑꯩꯈꯣꯏ ꯆꯥꯟꯕꯤꯒꯅꯤ ꯍꯥꯏꯕꯁꯤꯁꯨ ꯋꯥꯡꯅ ꯊꯥꯖꯒꯗꯕꯅꯤ꯫ ꯑꯃꯔꯣꯝꯗ ꯏꯁꯥ ꯏꯁꯥꯒꯤ ꯑꯁꯣꯏꯕ ꯃꯌꯥꯝꯗꯨꯒꯤ ꯈꯜꯂ ꯈꯜꯂꯒꯁꯨ ꯀꯞꯀꯗꯕꯅꯤ꯫ ꯑꯅꯤꯃꯛꯁꯦ ꯑꯜꯂꯥꯍ ꯄꯥꯛꯅ ꯍꯥꯏꯔꯤꯕ ꯍꯥꯂꯠ ꯑꯅꯤꯁꯦ ꯑꯩꯈꯣꯏꯗ ꯕꯔꯥꯕꯔ ꯂꯩꯍꯟꯕꯤꯕ ꯑꯣꯏꯁꯅꯨ꯫ ꯇꯣ ꯚꯥꯏ ꯗꯣꯁꯇꯣ, ꯑꯜꯂꯥꯍ ꯔꯕꯨꯜ ꯑꯥꯂꯃꯤꯟꯅ ꯃꯇꯝ ꯈꯖꯤꯛꯇꯪ ꯑꯩꯈꯣꯏꯗ ꯄꯤꯕꯤꯔꯤꯉꯩꯁꯤꯗ, ꯃꯤꯠ ꯇꯨꯝꯗ꯭ꯔꯤꯉꯩꯁꯤꯗ ꯇꯧꯕ ꯌꯥꯕ ꯗꯤꯟꯁꯤꯒꯤꯗꯃꯛꯇ, ꯑꯣꯔ ꯏꯁꯥ ꯏꯁꯥꯒꯤ ꯑꯥꯈꯤꯔꯠꯀꯤꯗꯃꯛꯇ ꯇꯧꯔꯝꯁꯤ꯫ ꯃꯁꯤꯒꯤꯗꯃꯛꯇ ꯃꯧꯀꯥ ꯂꯩꯔꯤ꯫ ꯃꯤꯠ ꯇꯨꯝꯈ꯭ꯔ ꯃꯇꯨꯡꯗ ꯚꯥꯏ ꯁꯨꯕꯍꯥꯅꯜꯂꯥꯍ ꯑꯃꯛꯇꯪ ꯍꯥꯏꯒꯦ ꯍꯥꯏꯕꯗ ꯉꯝꯈꯤꯗ꯭ꯔꯣ? ꯌꯥꯔꯣꯏ꯫ ꯅꯦꯀꯤ ꯑꯃꯇꯪ ꯍꯌꯦꯡ ꯑꯣꯜꯂꯛꯄꯗ ꯋꯥꯠꯂꯝꯃꯦ꯫ ꯋꯥꯠꯂꯤꯕ ꯅꯦꯀꯤꯁꯤ ꯇꯥꯜꯂꯛꯎꯒꯦ, ꯑꯜꯂꯥꯍ ꯑꯃꯛꯇ ꯍꯜꯍꯟꯕꯤꯌꯨ ꯗꯨꯅꯤꯌꯥꯗ ꯍꯥꯏꯕꯗ ꯍꯜꯂꯛꯄ ꯌꯥꯈꯤꯗ꯭ꯔꯥ? ꯌꯥꯔꯣꯏ꯫ ꯑꯗꯣ ꯍꯧꯖꯤꯛ ꯆꯥꯟꯁꯅꯤ, ꯍꯧꯖꯤꯛ ꯃꯧꯀꯥꯅꯤ ꯚꯥꯏ, ꯇꯧꯍꯧꯕ ꯌꯥꯔꯤ ꯍꯧꯖꯤꯛ꯫ ꯑꯗꯨꯅ ꯍꯧꯖꯤꯛ ꯇꯥꯟꯖꯥ ꯂꯩꯔꯤꯉꯩꯁꯤꯗ ꯑꯩꯈꯣꯏ ꯏꯟꯁꯥ ꯑꯜꯂꯥꯍ ꯏꯁꯥ ꯈꯛꯇꯒꯤ ꯍꯤꯡꯅꯕ ꯍꯣꯠꯅꯕ ꯑꯗꯨꯗꯤ ꯂꯝꯕꯣꯏꯕꯒꯤ ꯊꯕꯛꯅꯤ꯫ ꯃꯗꯨ ꯁꯤꯒꯤ ꯎꯝꯃꯠꯁꯤꯗ ꯈꯇꯝ ꯇꯧꯈ꯭ꯔꯦ, ꯂꯝꯕꯣꯏꯕ ꯌꯥꯗ꯭ꯔꯦ ꯍꯧꯖꯤꯛ꯫ لا رهبانية في الإسلام꯫ ꯏꯁꯂꯥꯝ ꯙꯔꯃꯁꯤꯗ ꯂꯝꯕꯣꯏꯕ ꯃꯇꯣꯝ ꯇꯩꯈꯠꯂꯒ ꯑꯃꯜ ꯏꯕꯥꯗꯠ ꯇꯧꯗꯅ ꯆꯤꯡꯅꯨꯡ ꯃꯥꯅꯨꯡꯗ ꯃꯁꯖꯤꯗꯀꯤ ꯀꯥꯖꯤꯟ ꯀꯣꯌꯥ ꯑꯃꯗ ꯌꯨꯝꯗ ꯂꯩꯈꯤꯕ ꯑꯗꯨꯒꯤ ꯏꯖꯥꯖꯠ ꯄꯤꯗ꯭ꯔꯦ ꯍꯧꯖꯤꯛ꯫ ꯁꯤꯒꯤ ꯎꯝꯃꯠꯁꯤꯒꯤꯗꯤ ꯀꯔꯤꯅꯣ ꯃꯥꯏ ꯃꯊꯧꯁꯦ? ꯃꯁꯥꯁꯨ ꯖꯟꯅꯇꯤ ꯑꯣꯏꯅꯕ ꯍꯣꯠꯅꯕ, ꯃꯤꯕꯨꯁꯨ ꯖꯟꯅꯇꯤ ꯑꯣꯏꯍꯟꯅꯕ ꯍꯣꯠꯅꯕ, ꯃꯁꯥꯁꯨ ꯗꯣꯖꯛꯇꯒꯤ ꯍꯤꯡꯅꯕ ꯍꯣꯠꯅꯕ, ꯃꯤꯌꯥꯝꯕꯨꯁꯨ ꯗꯣꯖꯛꯇꯒꯤ ꯀꯟꯕꯤꯅꯕ ꯍꯣꯠꯅꯕ, ꯁꯤꯒꯤ ꯖꯤꯝꯃꯦꯗꯥꯔꯤ ꯑꯅꯤꯁꯦ ꯑꯜꯂꯥꯍꯅ ꯑꯩꯈꯣꯏꯗ ꯁꯤꯟꯅꯔꯛꯈ꯭ꯔꯕꯅꯦ꯫ ꯑꯗꯨꯅ ꯃꯔꯝ ꯑꯣꯏꯔꯒ ꯑꯩꯈꯣꯏ ꯈꯨꯗꯤꯡꯃꯛ ꯗꯤꯟꯒꯤ ꯗꯥꯏ ꯑꯣꯏꯗꯕ ꯌꯥꯗꯦ꯫ ꯑꯩꯈꯣꯏ ꯈꯨꯗꯤꯡꯃꯛ ꯏꯟꯁꯥ ꯑꯜꯂꯥꯍ أمر بالمعروف نهي عن المنكر ꯇꯧꯗꯕ ꯌꯥꯗꯦ꯫ ꯑꯉꯝꯕ ꯃꯑꯣꯡꯗ, ꯄꯥꯡꯒꯜꯒꯤ ꯃꯇꯨꯡ ꯏꯟꯅ, ꯏꯜꯃꯒꯤ ꯃꯇꯨꯡ ꯏꯟꯅ ꯀꯣ꯫ ꯑꯥꯂꯤꯝ ꯑꯃꯅ ꯃꯥꯒꯤ ꯏꯜꯃ, ꯃꯥꯒꯤ ꯋꯥꯡꯉꯤꯕ ꯊꯥꯛꯇꯨꯒꯤ ꯃꯇꯨꯡ ꯏꯟꯅ ꯄꯥꯛꯅ ꯁꯟꯅ ꯗꯤꯟꯒꯤ ꯊꯕꯛ ꯇꯧ ꯇꯥꯏ꯫ ꯑꯣꯔ ꯑꯥꯝ ꯎꯝꯃꯤ ꯑꯃꯅ ꯃꯥꯒꯤ ꯂꯩꯖꯔꯤꯕ ꯄꯥꯡꯒꯜ ꯊꯧꯅꯥ ꯈꯪꯖꯔꯤꯕ ꯈꯔꯗꯨꯒꯤ ꯃꯇꯨꯡ ꯏꯟꯅ ꯊꯕꯛ ꯇꯧ ꯇꯥꯏ꯫ ꯅꯨꯄꯤ ꯑꯃꯅ ꯄꯔꯗꯥ ꯍꯤꯖꯥꯕꯇ ꯂꯩꯔꯒ ꯃꯥꯒꯤ ꯄꯔꯗꯥ ꯃꯅꯨꯡꯗ ꯂꯩ ꯇꯧꯕ ꯌꯥꯕ ꯊꯕꯛ ꯑꯗꯨꯈꯛ ꯇꯧ ꯇꯥꯏ꯫ ꯁꯨꯃꯥꯏꯅ ꯃꯤ ꯈꯨꯗꯤꯡꯃꯛ ꯀꯨꯆ ꯅ ꯀꯨꯆ ꯇꯧꯗꯕꯗꯤ ꯌꯥꯗ꯭ꯔꯦꯕ ꯗꯤꯟꯒꯤ ꯊꯕꯛꯁꯦ ꯗꯣꯁꯇꯣ꯫ ꯕꯍꯔꯍꯥꯜ, ꯑꯜꯂꯥꯍ ꯔꯕꯨꯜ ꯑꯥꯂꯃꯤꯟꯒꯤ ꯋꯥꯗꯥꯅꯤ ꯗꯣꯁꯇꯣ, والذين جاهدوا فينا لنهدينهم سبلنا وإن الله لمع المحسنين꯫ ꯀꯤ ꯑꯜꯂꯥꯍ ꯄꯥꯛꯅ ꯋꯥꯗꯥ ꯇꯧꯕꯤꯔꯤ ꯀꯅꯥꯗ? ꯑꯩꯈꯣꯏ ꯅꯈꯣꯏ ꯏꯃꯥꯟ ꯋꯥꯂꯥ ꯈꯨꯗꯤꯡꯃꯛꯇ꯫ والذين جاهدوا فينا, ꯑꯗꯨꯒꯨꯝꯕ ꯃꯤꯑꯣꯏꯁꯤꯡ ꯃꯈꯣꯏꯅ ꯑꯩꯒꯤꯗꯃꯛꯇ, ꯍꯥꯏꯗꯤ ꯑꯩꯒꯤ ꯗꯤꯟꯁꯦ ꯁꯤꯒꯤꯗꯃꯛꯇ, ꯑꯩꯒꯤ ꯂꯝꯕꯤꯗ, ꯑꯩꯒꯤ ꯗꯤꯟꯗ ꯃꯦꯍꯅꯠ ꯇꯧꯔꯦ, ꯖꯥꯟꯒꯤ ꯃꯥꯜꯒꯤ ꯀꯨꯔꯕꯥꯅꯤ ꯄꯤꯗꯅ ꯃꯦꯍꯅꯠ ꯇꯧꯔꯦ꯫ ꯑꯗꯨ ꯑꯣꯏꯕ ꯇꯥꯔꯗꯤ, لنهدينهم سبلنا, ꯁꯨꯡꯁꯣꯏꯃꯛ ꯁꯣꯏꯗꯅ ꯑꯩꯅ ꯃꯈꯣꯏꯕꯨ ꯂꯝꯖꯤꯡꯕꯤꯔꯒꯅꯤ, ꯑꯆꯨꯝꯕ ꯂꯝꯕꯤ ꯇꯥꯛꯄꯤꯔꯒꯅꯤ, ꯑꯩꯒꯤ ꯂꯝꯕꯤ ꯃꯌꯥꯝ ꯑꯃꯒꯤ꯫ ꯁꯨꯕꯨꯜ ꯍꯥꯏꯁꯤꯀꯣ, ꯖꯃꯥ꯫ ꯍꯥꯏꯗꯤ ꯄꯨꯟꯁꯤꯒꯤ ꯊꯕꯛ ꯈꯨꯗꯤꯡꯃꯛꯇ, ꯍꯤꯔꯝ ꯈꯨꯗꯤꯡꯃꯛꯇ ꯑꯜꯂꯥꯍꯅ ꯑꯆꯨꯝꯕ ꯂꯝꯕꯤꯗꯣ ꯆꯞ ꯆꯞ ꯆꯥꯅ ꯃꯥꯕꯨ ꯇꯧꯕ ꯉꯝꯕꯒꯤ ꯄꯥꯡꯒꯜ ꯄꯤꯕꯤꯔꯅꯤ ꯍꯥꯏꯕꯅꯦ꯫ ꯆꯥꯛ ꯆꯥꯕꯗ ꯑꯣꯏꯔꯣ ꯑꯆꯨꯝꯕ ꯇꯔꯤꯀꯥꯗ ꯆꯥꯕ ꯉꯝꯕꯒꯤ, ꯇꯨꯝꯕ ꯑꯣꯏꯔꯣ ꯑꯆꯨꯝꯕ ꯇꯔꯤꯀꯥꯗ ꯇꯨꯝꯕꯒꯤ, ꯁꯥꯗꯤ ꯕꯤꯌꯥ ꯋꯥꯂꯤꯃꯥ ꯑꯣꯏꯔꯣ ꯑꯆꯨꯝꯕꯗ ꯇꯧꯕꯒꯤ, ꯁꯨꯃꯥꯏꯅ ꯄꯨꯟꯁꯤꯒꯤ ꯊꯕꯛ ꯈꯨꯗꯤꯡꯃꯛꯁꯦ ꯆꯨꯝꯅ ꯆꯨꯝꯅ ꯅꯕꯤꯒꯤ ꯇꯔꯤꯀꯥꯗ ꯑꯜꯂꯥꯍꯒꯤ ꯑꯄꯥꯝꯕ ꯇꯧꯕ ꯉꯝꯕꯒꯤ ꯄꯥꯡꯒꯜꯗꯨ ꯄꯤꯕꯤꯔꯛꯀꯅꯤ ꯍꯥꯏꯕꯅꯦ꯫ ꯀꯔꯝ ꯀꯥꯟꯗ? ꯗꯤꯟꯁꯤꯒꯤꯗꯃꯛꯇ ꯑꯩꯈꯣꯏꯅ ꯋꯥꯔꯕ, ꯍꯣꯠꯅꯔꯕ, ꯀꯨꯔꯕꯥꯅꯤ ꯄꯤꯔꯕ, ꯃꯦꯍꯅꯠ ꯃꯨꯖꯥꯍꯤꯗꯥ, ꯃꯨꯖꯥꯍꯤꯗꯥ, ꯑꯋꯥꯕ ꯈꯥꯡꯕ ꯀꯥꯟꯗ꯫ ꯇꯣ ꯚꯥꯏ, ꯗꯨꯅꯤꯌꯥꯒꯤꯗꯃꯛꯇ ꯑꯋꯥꯕ ꯈꯥꯡꯉꯒꯅ ꯗꯨꯅꯤꯌꯥ ꯈꯔ ꯐꯪꯉꯤ꯫ ꯗꯤꯟꯒꯤꯗꯃꯛꯇ ꯑꯋꯥꯕ ꯈꯥꯡꯉꯒꯅ ꯏꯟꯁꯥ ꯑꯜꯂꯥꯍ ꯗꯤꯟꯁꯨ ꯐꯪꯉꯤ, ꯗꯨꯅꯤꯌꯥꯁꯨ ꯐꯪꯉꯤ, ꯑꯅꯤꯃꯛ ꯐꯪꯉꯤ꯫ ꯀꯥꯟꯅꯕꯁꯦ ꯗꯕꯜ꯫ ꯑꯗꯨꯅ ꯑꯩꯈꯣꯏꯅ ꯄꯥꯝꯃꯤꯁꯤ ꯗꯤꯟ ꯗꯨꯅꯤꯌꯥ ꯑꯅꯤꯃꯛꯇ ꯃꯥꯏ ꯄꯥꯛꯄꯗꯨꯅꯤ ꯅꯠꯇ꯭ꯔꯣ? ꯍꯥꯏꯔꯤꯕ ꯄꯣꯠꯁꯤ ꯀꯗꯥꯏꯗ ꯐꯪꯉꯤ? ꯗꯤꯟꯗ ꯐꯪꯒꯅꯤ꯫ ꯗꯤꯟꯒꯤ ꯊꯕꯛ ꯇꯧꯔꯕꯗꯤ ꯑꯩꯈꯣꯏꯒꯤ ꯗꯤꯟꯁꯨ ꯑꯩꯈꯣꯏꯒꯤ ꯗꯨꯅꯤꯌꯥꯁꯨ ꯑꯅꯤꯃꯛ ꯑꯩꯈꯣꯏ ꯃꯥꯏ ꯄꯥꯛꯀꯅꯤ ꯏꯟꯁꯥ ꯑꯜꯂꯥꯍ, ꯑꯜꯂꯥꯍꯒꯤ ꯋꯥꯗꯥꯅꯤ꯫ ꯍꯖꯔꯥꯇꯦ ꯁꯍꯥꯕꯥ ꯔꯖꯤꯌꯜꯂꯥꯍꯨ ꯇꯥꯂꯥ ꯑꯟꯍꯨꯝ ꯑꯖꯃꯏꯟ ꯃꯈꯣꯏꯁꯤ ꯀꯔꯤꯝꯇ ꯗꯤꯒ꯭ꯔꯤ ꯂꯩꯕ ꯃꯤ ꯅꯠꯇꯦ, ꯁ꯭ꯀꯨꯜ ꯑꯝꯇ ꯀꯥꯕ ꯅꯠꯇꯦ, ꯃꯗꯔꯁꯥ ꯑꯝꯇ ꯀꯥꯕ ꯅꯠꯇꯦ, ABC ꯑꯝꯇ ꯃꯈꯣꯏ ꯇꯝꯕ ꯂꯩꯈꯤꯕ ꯅꯠꯇꯦ꯫ ꯕꯁ ꯃꯈꯣꯏꯗꯤ ꯖ꯭ꯌꯥꯗ ꯖ꯭ꯌꯥꯗ ꯌꯥꯝꯃꯕꯗ ꯃꯈꯣꯏꯅ ꯈꯪꯖꯈ꯭ꯔꯤꯁꯦ ꯀꯨꯔꯥꯟ ꯄꯥꯛꯁꯤ ꯇꯥꯔꯒ ꯑꯗꯨꯝ ꯆꯤꯟꯐꯥ ꯄꯨꯕꯅꯦ꯫ ꯑꯗꯨꯁꯨ ꯃꯌꯦꯛ ꯑꯣꯏꯅ ꯏꯗꯅ ꯀꯨꯔꯥꯟ ꯄꯥꯛꯁꯤ ꯃꯇꯝꯗꯨꯗ ꯂꯩꯕꯁꯨ ꯅꯠꯇꯦ꯫ ꯅꯨꯡꯗ ꯀꯔꯤꯗ ꯎꯅꯥ ꯋꯥꯅꯥꯗ ꯏꯔꯒ ꯈꯔ ꯈꯔ ꯂꯩꯕꯗꯨꯅꯤ꯫ ꯑꯗꯣ ꯄꯨꯔꯥ ꯀꯨꯔꯥꯟ ꯑꯣꯏꯅ ꯖꯃꯥ ꯇꯧꯖꯟꯗꯅ ꯑꯩꯈꯣꯏꯗ, ꯑꯩꯈꯣꯏ ꯃꯪ ꯂꯩꯔꯤ ꯁꯨꯃꯥꯏꯅ ꯂꯩꯕꯁꯨ ꯅꯠꯇ꯭ꯔꯤ꯫ ꯀꯣꯟꯅꯗ ꯇꯧꯔꯛꯏꯃꯤꯁꯤꯗꯤ ꯍꯥꯏꯗꯤ ꯎꯁꯃꯥꯟ ꯔꯖꯤꯌꯜꯂꯥꯍꯨ ꯇꯥꯂꯥ ꯑꯟꯍꯨꯒꯤ ꯃꯇꯝꯗ ꯂꯣꯏꯁꯤꯜꯂꯛꯏ꯫ ꯇꯣ ꯕꯍꯔꯍꯥꯜ ꯍꯖꯔꯥꯇꯦ ꯁꯍꯥꯕꯥꯁꯤꯡꯗꯨ ꯀꯣꯏ MA BA ꯅꯠꯇꯦ, ꯀꯣꯏ ꯑꯥꯂꯤꯝ ꯐꯥꯖꯤꯜꯅꯦꯅ ꯍꯧꯖꯤꯛ ꯍꯥꯏꯅꯔꯤꯕ ꯁꯨꯝꯕ ꯀꯣꯏ ꯇꯥꯏꯇꯜ ꯂꯀꯕ ꯑꯝꯇ ꯂꯩꯔꯝꯕ ꯅꯠꯇꯦ, ꯀꯣꯏ ꯃꯨꯐꯇꯤ, ꯀꯣꯏ ꯍꯥꯖꯤ ꯑꯝꯇ ꯍꯥꯏꯔꯝꯕ ꯅꯠꯇꯦ꯫ ꯏꯃꯥꯟ ꯋꯥꯂꯥꯅꯤ ꯁꯤꯗꯥ ꯁꯥꯗꯥ꯫ ꯑꯣꯔ ꯖꯣ ꯍꯥꯏꯕꯗꯨ ꯑꯜꯂꯥꯍꯒꯤ ꯅꯕꯤꯗꯩ ꯇꯥꯕꯗꯣ, ꯃꯗꯨ ꯑꯃꯜ ꯇꯧꯖꯕ, ꯆꯤꯟꯐꯥ ꯄꯨꯍꯧꯅꯕ ꯍꯣꯠꯅꯕ, ꯁꯤ ꯈꯛꯇꯅꯦ ꯃꯣꯏꯒꯤ ꯏꯜꯃꯁꯦ꯫ ꯂꯦꯀꯤꯟ ꯃꯈꯣꯏꯒꯤ ꯏꯜꯝ ꯑꯗꯨ ꯊꯃꯣꯏꯗꯇ ꯂꯩꯕ ꯅꯠꯇꯕ, ꯊꯕꯛꯇ ꯂꯩꯕꯅꯦ꯫ ꯊꯕꯛ ꯑꯣꯏꯅ ꯆꯥꯕꯗ ꯁꯣꯟꯒꯗꯕ ꯗꯨꯋꯥ ꯑꯃ ꯃꯈꯣꯏꯅ ꯅꯕꯤꯗꯒꯤ ꯇꯥꯔꯦ, ꯈꯨꯗꯛꯇ ꯁꯣꯟꯕ ꯍꯦꯛꯇ ꯍꯧꯈ꯭ꯔꯦ, ꯅꯣꯡꯉꯥꯟꯕꯗꯒꯤ ꯅꯠꯇ ꯅꯨꯃꯤꯠꯇꯨꯗꯒꯤ꯫ ꯑꯩꯈꯣꯏꯒꯤꯅꯕꯨ ꯈꯦꯠꯅꯔꯤꯁꯤ, ꯕꯨꯈꯥꯔꯤ ꯐꯥꯎ ꯇꯝꯃꯕ ꯃꯧꯂꯥꯅꯥ ꯑꯣꯏꯔꯕ ꯃꯤ ꯀꯌꯥ ꯑꯃ, ꯃꯌꯥꯝ ꯑꯃ ꯕꯨꯈꯥꯔꯤꯗ, ꯇꯤꯔꯃꯤꯖꯤꯗ, ꯐꯨꯂꯥꯟꯗ, ꯐꯨꯂꯥꯟꯗ ꯌꯥꯎꯈ꯭ꯔꯕꯅꯦ, ꯆꯥꯕꯒꯤ ꯇꯨꯝꯕꯒꯤ ꯗꯨꯋꯥ ꯃꯌꯥꯝꯁꯤ꯫ ꯑꯗ ꯆꯥꯕꯩ ꯗꯨꯋꯥ ꯀꯔꯤꯅꯣ ꯍꯥꯏꯕ ꯀꯥꯟꯗ, ꯍꯧꯖꯤꯛꯇꯕꯨ ꯖꯃꯥꯠꯀꯤ ꯊꯕꯛꯁꯤ ꯂꯥꯛꯄ ꯀꯥꯟꯗ ꯆꯥꯕꯩ ꯗꯨꯋꯥ, ꯕꯤꯁꯃꯤꯜꯂꯥꯍꯤ ꯋꯥꯂꯥ ꯕꯔꯀꯇꯤꯜꯂꯥꯍꯁꯦ, ꯃꯁꯤꯅꯦ, ꯁꯤ ꯍꯧꯖꯤꯛꯇ ꯍꯥꯏꯅꯔꯛꯄ ꯋꯥꯔꯤꯅꯦꯕ꯫ ꯍꯥꯟꯅꯗꯤ ꯑꯥꯂꯤꯝꯁꯤꯡꯗ ꯍꯪꯉꯁꯨ ꯀꯔꯤ ꯗꯨꯋꯥ ꯆꯥꯕꯩ ꯂꯩꯗ꯭ꯔꯣ, ꯕꯤꯁꯃꯤꯜꯂꯥꯍꯤ ꯔꯍꯃꯥꯟ ꯔꯍꯤꯝ ꯁꯣꯟ ꯂꯣꯏꯔꯦ꯫ ꯁꯤ ꯈꯛꯇꯅꯦ ꯍꯥꯏꯔꯝꯅꯦ꯫ ꯆꯥꯔ ꯃꯇꯨꯡꯒꯤ ꯀꯔꯤꯝꯇ ꯂꯩꯇꯦ꯫ ꯑꯜꯂꯥꯍꯨꯝꯃ ꯑꯃꯤꯟꯅ ꯊꯥꯡꯒꯠꯂꯤꯁꯤꯅꯤ, ꯗꯨꯋꯥ ꯇꯧꯔꯒ ꯗꯨꯋꯥ ꯀꯩ ꯇꯧ ꯇꯥꯔꯦ꯫ ꯅꯦꯀꯤ ꯃꯌꯥꯝꯁꯤ ꯌꯦꯟꯊꯣꯛꯄ꯫ ꯑꯗꯝꯗꯤ ꯍꯧꯖꯤꯛ ꯌꯦꯟꯊꯔꯛꯄꯁꯤꯅ, ꯌꯦꯟꯊꯔꯛꯄꯁꯤꯅ ꯁꯥꯒꯩ ꯅꯥꯇꯩ ꯄꯨꯝꯅꯃꯛ ꯅꯦꯀꯤ ꯌꯦꯟꯕ, ꯑꯜꯂꯥꯍꯨꯝꯃ ꯑꯃꯤꯟ ꯍꯥꯏꯗ꯭ꯔꯤꯐꯥꯎ ꯁꯨꯀ꯭ꯔꯤꯌꯥ ꯑꯣꯏꯗꯦ꯫ ꯁꯨꯃꯥꯏꯅ ꯂꯩꯔꯝꯃꯦꯕ꯫ ꯁꯝꯅ ꯍꯥꯏꯖꯔꯕꯗ ꯇꯝꯈꯤꯕ ꯄꯣꯠꯇꯨ ꯏꯜꯃꯗ ꯂꯩꯔꯝꯗꯦ, ꯑꯃꯜꯗ ꯂꯩꯔꯝꯗꯦ, ꯊꯕꯛ ꯑꯣꯏꯅ ꯂꯩꯔꯝꯗꯦ꯫ ꯃꯁꯖꯤꯗꯇ ꯆꯪꯕꯗ ꯀꯔꯤ ꯁꯣꯟꯒꯅꯤ, ꯀꯔꯤ ꯊꯣꯛꯄꯗ ꯀꯔꯤ ꯁꯣꯟꯒꯅꯤ, ꯁꯣꯟꯈꯤ ꯕꯨꯈꯥꯔꯤꯗ ꯐꯨꯂꯥꯟꯗ ꯐꯨꯂꯥꯟ, ꯂꯦꯀꯤꯟ ꯊꯕꯛ ꯑꯣꯏꯅ ꯂꯩꯇꯦ꯫ ꯑꯗꯣ ꯅꯣꯡꯃ ꯃꯁꯖꯤꯗ ꯑꯃꯗ ꯑꯩꯅ ꯆꯪꯀꯥꯟꯗ ꯌꯦꯠꯅꯗ ꯂꯩꯔꯝ ꯃꯧꯔꯨꯕꯤ ꯑꯃ, ꯑꯁ, ꯅꯣꯛꯅꯤꯡꯉꯥꯏꯅꯤ꯫ ꯃꯧꯔꯨꯕꯤ ꯑꯃꯅ ꯑꯣꯏꯅ ꯑꯗꯨꯝ ꯀꯥꯟꯖꯟꯕ ꯃꯁꯖꯤꯗ ꯆꯪꯕꯁꯤ, ꯊꯣꯛꯂꯛꯄꯗꯁꯨ ꯌꯦꯠꯅ ꯍꯦꯛꯇ ꯊꯥꯡꯗꯣꯛꯄ, ꯀꯔꯤꯝꯇ ꯃꯥꯒꯤ ꯇꯔꯇꯤꯞ ꯅꯥꯏꯗꯕꯖꯥꯠꯅꯤ ꯁꯨꯟꯅꯠꯀꯤ꯫ ꯖꯃꯥꯠꯇ ꯈꯔ ꯄꯨꯔꯥꯅ ꯑꯣꯏꯔꯝꯃꯤ, ꯑꯅꯤ ꯑꯍꯨꯝꯅ ꯍꯥꯏꯔꯤꯕ ꯃꯦꯁꯥꯞ ꯅꯪꯒꯤꯁꯤ ꯀꯔꯤꯅꯣ ꯇꯧꯔꯤꯁꯤ? ꯑꯃꯛꯇ ꯅꯠꯇꯦ, ꯑꯅꯤꯔꯛꯇ ꯅꯠꯇꯦ, ꯕꯥꯔ ꯕꯥꯔ ꯎꯔꯦ꯫ ꯆꯪꯉꯛꯄꯗꯅ ꯑꯣꯏꯅ ꯊꯥꯡꯖꯜꯂꯤ, ꯊꯣꯛꯄꯗꯅ ꯌꯦꯠꯅ ꯍꯦꯛ ꯊꯥꯡꯗꯣꯛꯏ꯫ ꯑꯗꯩ ꯃꯦꯁꯥꯞꯇꯤ ꯀꯩꯝꯇ ꯁꯣꯟꯕ ꯂꯥꯎꯕꯁꯨ ꯇꯥꯗꯦ, ꯗꯨꯋꯥ ꯇꯧꯔꯁꯨ ꯀꯔꯤꯅꯣ ꯇꯧꯔꯤꯁꯤꯅ? ꯑꯗ ꯃꯥꯅ ꯆꯩꯊꯠꯂꯝꯁꯤ ꯎꯃꯤ ꯃꯈꯩ, "ꯍꯦꯠ, ꯅꯈꯣꯏ ꯀꯔꯤ ꯈꯪꯗꯅ ꯖꯥꯍꯤꯜ ꯅꯈꯣꯏꯅ? ꯃꯁꯖꯤꯗꯅꯤ, ꯆꯪꯅꯤꯡꯕ ꯃꯇꯝ ꯆꯪꯕ ꯌꯥꯏ, ꯊꯥꯡꯅꯤꯡꯕ ꯈꯣꯡ ꯊꯥꯡꯖꯤꯟꯕ ꯌꯥꯏ, ꯀꯣꯏꯁꯤ ꯖꯔꯨꯔ ꯂꯩꯇꯦ꯫ ꯊꯣꯛꯄꯗꯁꯨ ꯑꯗꯨꯃꯥꯏꯅ ꯊꯣꯛꯅꯤꯡꯕ, ꯊꯥꯡꯗꯣꯛꯅꯤꯡꯕ ꯈꯣꯡ ꯍꯥꯟꯅ ꯊꯥꯡꯗꯣꯛꯄ ꯌꯥꯏ, ꯀꯩꯁꯨ ꯀꯥꯏꯗꯦ꯫" ꯃꯥꯒꯤ ꯆꯨꯝꯕ ꯉꯝꯅꯕꯅꯦ, ꯃꯥꯅ ꯇꯧꯔꯤꯕ ꯑꯃꯜꯗꯨ ꯆꯨꯝꯃꯤ ꯍꯥꯏꯕ ꯉꯝꯅꯕ ꯑꯗꯨꯝ ꯆꯩꯊꯠ ꯂꯥꯎꯊꯠ ꯂꯩꯔꯝꯃꯦ꯫ ꯑꯩꯅ ꯍꯦꯛ ꯆꯪꯁꯤꯜꯂꯨꯕ ꯀꯥꯟꯗ ꯖꯃꯥꯠꯀꯤ ꯃꯤ ꯑꯅꯤ ꯑꯍꯨꯝꯗꯨꯅ, "ꯃꯦꯁꯥꯞ ꯑꯝꯇ ꯉꯥꯏꯈꯣꯁꯦ꯫ ꯀꯔꯤꯅꯣ?" "ꯁꯨꯃꯥꯏꯅ ꯁꯤ ꯃꯦꯁꯥꯞꯁꯤ ꯁꯨꯃꯥꯏꯅ ꯍꯥꯏꯔꯦ, ꯑꯩꯈꯣꯏꯅ ꯁꯤ ꯍꯥꯏꯔꯦ, ꯀꯅꯥꯅ ꯆꯨꯝꯃꯤꯅꯣ ꯁꯤꯅ?" ꯍꯥꯏꯔꯤꯕ ꯕꯟꯗꯥꯗꯨꯅ ꯑꯩꯅ ꯍꯥꯏꯔꯦ, "ꯍꯖꯔꯠꯁꯤ ꯀꯝ ꯇꯧ, ꯅꯪ ꯁꯨꯃꯥꯏꯅ ꯇꯧꯕ꯭ꯔꯥ?" ꯑꯩꯅ ꯎꯔꯗꯨꯗ ꯍꯥꯏꯔꯦ, ꯃꯣꯏ ꯑꯇꯩꯗꯨ ꯈꯪꯗꯅꯕ꯫ ꯑꯗ ꯃꯥꯅ ꯍꯥꯏꯔꯦ, "ꯇꯧꯏꯅꯦ꯫" ꯑꯗꯩ ꯑꯣꯟꯗ꯭ꯔꯦ ꯑꯩꯅ ꯍꯥꯏꯕ, "ꯂꯩꯕ꯭ꯔꯥ ꯍꯗꯤꯁꯇ ꯁꯤ?" ꯃꯥꯅ ꯍꯥꯏꯁꯦ꯫ "ꯌꯦꯠꯅ ꯊꯥꯡꯖꯟꯒꯅꯤ ꯁꯤ ꯂꯩꯕ꯭ꯔꯥ ꯁꯤꯅ ꯍꯗꯤꯁꯇ?" ꯌꯦꯡꯉꯣ, ꯅꯧꯅ ꯍꯦꯛꯇ ꯍꯪꯉꯛꯏ꯫ ꯚꯥꯏ, ꯑꯗꯨꯛ ꯌꯥꯝꯅ ꯁꯣꯟꯕꯗ ꯌꯥꯎꯈ꯭ꯔꯤꯗꯨꯕꯣ꯫ ꯏꯁ, ꯑꯩꯗꯤ ꯃꯁꯤ ꯀꯔꯤꯝꯇ ꯉꯁꯤ ꯐꯥꯎ ꯋꯥꯈꯜ ꯈꯟꯗꯕ ꯂꯩꯇꯦ꯫ ꯇꯧꯅꯤꯡ ꯇꯧ ꯌꯥꯕ꯭ꯔꯥ ꯈꯜꯂꯤꯁꯤꯅ, ꯈꯣꯡ ꯊꯥꯡꯖꯟꯕꯕꯨ ꯀꯔꯤꯅꯣ ꯈꯜꯂꯤ, ꯑꯗꯨꯝ ꯇꯧꯅꯤꯡ ꯇꯧꯔꯤꯕꯁꯤꯅ꯫ ꯇꯣ ꯑꯥꯂꯤꯝ ꯑꯃ ꯑꯣꯏꯔꯒ ꯗꯣꯁꯇꯣ, ꯑꯁꯨꯛ ꯂꯥꯏꯈ꯭ꯔꯕ ꯃꯁꯂꯥꯁꯤꯕꯨ ꯑꯃꯜ ꯑꯣꯏꯅ ꯅꯍꯥꯟꯗꯤ ꯇꯧꯔꯛꯇꯕꯅꯤꯅ, ꯍꯧꯖꯤꯛ ꯎꯝꯃꯤ ꯑꯃꯅ ꯃꯉꯣꯟꯗ ꯂꯨꯀꯃꯥ ꯄꯤ ꯃꯇꯝ ꯃꯥ ꯁꯥꯎꯅꯤꯡꯉꯤꯕ꯫ ꯇꯣ ꯍꯖꯔꯥꯠꯇꯤ ꯁꯍꯥꯕꯥꯒ ꯑꯩꯈꯣꯏ ꯈꯦꯠꯅꯔꯤꯁꯦ ꯑꯗꯨꯅꯤ꯫ ꯍꯧꯖꯤꯛꯅ ꯍꯗꯤꯁ ꯃꯌꯥꯝ ꯆꯤꯟꯐꯥ ꯄꯨꯔꯁꯨ ꯑꯃꯜꯗ ꯂꯩꯇꯦ꯫ ꯗꯨꯋꯥ ꯃꯌꯥꯝ ꯁꯣꯟꯈ꯭ꯔꯒꯁꯨ, ꯐꯖꯥꯏꯜ ꯃꯌꯥꯝ ꯄꯥꯔꯒꯁꯨ ꯑꯃꯜꯗ ꯂꯩꯇꯦ꯫ ꯆꯍꯤ 40, 50ꯗꯒꯤ ꯄꯥꯔꯛꯏ ꯐꯖꯥꯏꯜ ꯃꯌꯥꯝꯁꯤ ꯑꯉꯛꯄꯅꯤ, ꯂꯣꯏ ꯆꯤꯟꯐꯥꯕꯨ ꯂꯩꯕ ꯌꯥꯔꯝꯃꯦ꯫ ꯍꯗꯤꯁ ꯃꯉꯥ ꯁꯨꯅ ꯐꯖꯥꯏꯜꯒꯤ ꯆꯤꯟꯐꯥ ꯂꯩꯕ ꯀꯅꯥ ꯌꯥꯎꯔꯤ? ꯐꯖꯥꯏꯜ ꯌꯥꯎꯔꯤ, ꯐꯖ ꯐꯖꯕ ꯋꯥꯔꯤ ꯃꯌꯥꯝꯁꯦ, ꯁꯍꯥꯕꯥꯒꯤ, ꯅꯨꯄꯤꯒꯤ, ꯅꯤꯄꯥꯒꯤ, ꯅꯍꯥꯒꯤ ꯋꯥꯔꯤ ꯃꯉꯥꯇꯪ ꯂꯤꯕ ꯉꯝꯒꯗꯕ ꯀꯅꯥ ꯌꯥꯎꯔꯤ? ꯁꯤ ꯑꯩꯈꯣꯏꯒꯤ ꯈꯦꯠꯅꯕꯁꯤꯅꯦ, ꯇꯥꯕꯗꯅꯦ, ꯔꯁꯃꯤ ꯑꯣꯏꯅ, ꯆꯠꯅꯕꯤ ꯑꯃ ꯑꯣꯏꯅ ꯐꯖꯥꯏꯜ ꯄꯥꯔꯤ, ꯇꯥꯔꯤ, ꯉꯥꯏꯍꯥꯛꯇꯪ ꯐꯝꯃꯤ ꯑꯗꯨꯅꯤ꯫ ꯗꯣꯁꯇꯣ, ꯁꯤꯅꯗꯤ ꯀꯥꯟꯅꯕ ꯐꯪꯉꯣꯏ꯫ ꯑꯃꯜꯗ ꯄꯨꯔꯛꯄ, ꯏꯁꯥꯒꯤ ꯊꯕꯛꯇ ꯌꯥꯎꯍꯟꯕꯗꯨꯅꯤ ꯑꯜꯂꯥꯍ ꯄꯥꯛꯅ ꯄꯥꯝꯃꯤꯁꯤꯁꯨ꯫ ꯑꯗꯨꯅ ꯑꯜꯂꯥꯍ ꯄꯥꯛꯅ ꯑꯩꯈꯣꯏꯕꯨ ꯚꯥꯏ ꯍꯖꯔꯥꯠ ꯁꯍꯥꯕꯥꯒꯨꯝꯅ ꯖꯣ ꯇꯥꯔꯤꯕ ꯋꯥꯐꯝꯁꯤꯡꯗꯨꯗ ꯑꯃꯜ ꯇꯧꯕ ꯉꯝꯕꯒꯤꯁꯨ ꯄꯥꯡꯒꯜ ꯄꯤꯕꯤꯕ ꯑꯣꯏꯁꯅꯨ꯫